ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯑꯦꯟ ꯕꯦꯁꯅ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 715 ꯁꯨꯕ ꯁꯔꯨꯛꯗ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤꯗꯣ ꯃꯇꯝꯗꯤ ꯖꯔ ꯖꯔ ꯍꯧꯖꯤꯟꯈꯤ ꯅꯨꯃꯤꯠꯁꯤꯒꯤ ꯌꯥꯆꯪꯂꯛꯄ ꯃꯇꯝ ꯑꯗꯨ ꯐꯥꯎꯕ ꯌꯧꯁꯤꯜꯂꯛꯂꯝꯃꯤ ꯇꯣꯂꯦꯟꯒꯤ ꯃꯆꯥ ꯂꯥꯏꯉꯝ ꯑꯗꯨꯗꯤ ꯃꯍꯥꯛ ꯁꯥꯕꯕꯗꯨꯕꯨ ꯋꯥꯈꯜ ꯇꯥꯔꯛꯅꯤꯡꯉꯥꯏ ꯉꯥꯏꯕꯗ ꯑꯋꯥꯕ ꯀꯣꯡꯒꯥꯏ ꯃꯥꯌꯣꯛꯅꯔꯤꯗꯨ ꯃꯊꯟꯗꯁꯨ ꯃꯈꯣꯏꯗꯣ ꯄꯨꯡꯁꯥꯎꯗ ꯁꯥꯎꯅꯤꯡꯕ ꯍꯥꯏꯕꯗꯨ ꯑꯣꯏꯔꯛꯂꯝꯃꯤ ꯌꯥ ꯍꯧꯖꯤꯛ ꯐꯥꯎ ꯋꯥꯈꯜꯒꯁꯨ ꯇꯥꯗꯗꯅ ꯃꯁꯤ ꯎꯇꯨꯞ ꯇꯥꯕꯒꯨꯝ ꯇꯥꯔꯒ ꯂꯩꯔꯤꯅꯦ ꯑꯩꯕꯨ ꯃꯍꯥꯛꯀꯤ ꯃꯤꯅꯥꯏ ꯑꯃꯒꯨꯝꯅ ꯃꯅꯥꯛꯁꯤꯗꯒ ꯁꯪꯍꯜꯂꯗꯅ ꯃꯁꯤ ꯇꯧꯒꯦꯀꯣ ꯅꯪ ꯀꯌꯥꯝ ꯀꯨꯏꯅ ꯇꯨꯝꯕ ꯉꯝꯕ꯭ꯔꯥꯗꯨ ꯌꯦꯡꯕ ꯇꯥꯕꯅꯤ ꯁꯤ ꯍꯥꯏꯔꯒ ꯃꯍꯥꯛ ꯑꯀꯣꯏꯕꯗꯨꯗ ꯌꯦꯡꯂꯛꯄ ꯃꯇꯝꯗ ꯎꯔꯦ ꯃꯍꯥꯛꯅ ꯐꯖꯔꯕ ꯋꯥꯁꯥ ꯑꯁꯥꯡ ꯑꯃ ꯇꯥꯔꯒ ꯂꯩꯔꯤꯕꯗꯣ ꯇꯥꯞ ꯂꯥꯎꯅ ꯄꯥꯏꯈꯠꯂꯤ ꯅꯪ ꯈꯪꯒꯅꯤꯗꯅ ꯍꯥꯏꯗꯅ ꯁꯥꯕꯕꯅ ꯎꯞꯄꯒ ꯍꯤꯞꯄꯒ ꯂꯩꯔꯤꯕ ꯃꯊꯨꯟ ꯑꯗꯨꯗ ꯕꯣꯕ ꯍꯥꯏ ꯍꯦꯛꯇ ꯕꯣꯕ ꯍꯥꯏꯗꯅ ꯍꯦꯛꯇ ꯋꯥꯁꯥꯗꯨꯅ ꯀꯟꯊꯠꯄꯅꯤ ꯁꯥꯕꯕꯒꯤ ꯃꯊꯨꯟꯗꯨ ꯃꯔꯝ ꯇꯥꯔꯦ ꯁꯦꯠꯂꯤꯕ ꯈꯨꯗꯩꯒꯗꯣ ꯃꯇꯠ ꯃꯇꯠ ꯇꯠꯄꯅꯤ ꯂꯥꯏꯉꯝꯁꯨ ꯍꯦꯛꯇ ꯑꯁꯥꯎꯕꯒꯤ ꯃꯌꯥꯏꯅ ꯃꯍꯥꯛꯀꯤ ꯇꯧꯁꯟꯅꯔꯤꯕ ꯅꯨꯡꯉꯥꯏꯅ ꯇꯨꯝꯅ ꯇꯨꯝꯃꯤꯕꯣꯏ ꯈꯜꯂꯨꯔꯤꯕꯅꯤꯀꯣ ꯂꯥꯏꯉꯝꯁꯤꯅ ꯃꯀꯨꯏꯅ ꯀꯨꯏꯁꯜꯂꯛꯄꯁꯤꯗꯗꯤ ꯑꯗꯨꯕꯨ ꯍꯧꯖꯤꯛ ꯐꯥꯎꯕ ꯁꯥꯕꯕ ꯃꯁꯤ ꯂꯦꯡꯂꯛꯇ꯭ꯔꯦ ꯌꯦꯡꯉꯨꯅꯤ ꯇꯧꯔꯤꯁꯦ ꯍꯩꯁ ꯃꯁꯤꯕꯨ ꯆꯪꯁꯤꯜꯂꯒ ꯄꯥꯈꯠꯅ ꯑꯃꯨꯛ ꯃꯤꯍꯨꯜ ꯌꯦꯡꯉꯤ ꯃꯤꯍꯨꯜ ꯑꯗꯨꯗꯤ ꯌꯥꯎꯔꯝꯂꯤ ꯇꯁꯦꯡꯅ ꯃꯁꯤ ꯋꯥꯈꯜ ꯇꯥꯗꯅ ꯂꯦꯛꯊꯈ꯭ꯔꯕ ꯖꯥꯠꯂꯅꯤ ꯁꯥꯐꯕ ꯍꯩꯁ ꯃꯥꯒꯤꯁꯦ ꯇꯨꯝꯕ ꯅꯠꯇꯦ ꯃꯃꯤꯠ ꯑꯁꯤ ꯑꯗꯨꯃꯛ ꯎꯏꯁꯜꯂꯒ ꯂꯩꯕꯁꯤꯗ ꯇꯨꯝꯕ ꯃꯥꯜꯂꯨꯔꯤꯕꯅꯤ ꯋꯥꯈꯜ ꯃꯥꯡꯕꯒ ꯑꯣꯏꯔꯦꯀꯣ ꯑꯗꯨ ꯑꯣꯏꯕ ꯇꯥꯔꯕꯗꯤ ꯍꯟꯗꯛ ꯃꯨꯛꯀ ꯏꯁꯤꯡ ꯊꯥꯗꯅ ꯑꯃꯨꯛꯇꯪ ꯌꯦꯡꯈꯤ ꯑꯁꯤ ꯍꯥꯏꯗꯅ ꯃꯍꯥꯛꯅ ꯂꯩꯔꯤꯕ ꯃꯐꯝ ꯑꯁꯤꯒꯤ ꯃꯅꯥꯛꯇ ꯎ ꯄꯥꯟꯕꯤ ꯃꯅꯥꯅ ꯍꯦꯛꯇ ꯌꯥꯡꯈꯣꯡ ꯎꯄꯥꯛꯅ ꯄꯥꯜꯂꯤꯕ ꯃꯅꯥ ꯑꯃꯈꯛ ꯍꯦꯛꯂꯤ ꯍꯥꯏꯔꯒ ꯏꯁꯤꯡ ꯐꯖꯅ ꯀꯜꯂꯒ ꯁꯥꯕꯕꯒꯤ ꯃꯁꯥꯗ ꯖꯔ ꯖꯔ ꯍꯦꯛꯇ ꯍꯩꯊꯕꯅꯤ ꯑꯗꯨꯝꯅ ꯏꯁꯤꯡꯅ ꯍꯩꯊꯔꯛꯄꯗꯨꯗ ꯁꯥꯕꯕ ꯃꯃꯤꯠ ꯈꯪꯁꯤꯡ ꯐꯜ ꯂꯥꯎꯅ ꯆꯣꯡꯈꯠꯂꯛꯏ ꯑꯗꯨꯒ ꯑꯀꯣꯏꯕꯗ ꯉꯥꯏꯍꯥꯛ ꯑꯀꯤꯕ ꯃꯤꯠꯌꯦꯡ ꯑꯃ ꯌꯦꯡꯂꯤ ꯃꯃꯥꯡꯗ ꯂꯩꯔꯤꯕ ꯂꯥꯏꯉꯝꯒ ꯎꯗꯈꯩ ꯂꯥꯏꯉꯝꯅ ꯁꯥꯕꯕ ꯅꯪ ꯋꯥꯈꯜ ꯇꯥꯔꯕ꯭ꯔꯥ ꯍꯥꯏꯗꯅ ꯂꯥꯛꯇꯅ ꯍꯦꯛꯇ ꯀꯧꯔꯛꯄꯗꯨꯗ ꯁꯥꯕꯕ ꯉꯥꯏꯍꯥꯛꯇꯤ ꯇꯔꯪ ꯆꯠꯂꯤ ꯃꯃꯤꯠꯇꯣ ꯂꯥꯏꯉꯝꯗ ꯑꯀꯤꯕ ꯑꯃꯒ ꯂꯣꯏꯅꯅ ꯌꯦꯡꯂꯒ ꯂꯩꯔꯤ ꯂꯥꯏꯉꯝꯅ ꯁꯥꯕꯕ ꯁꯦ ꯑꯩ ꯂꯥꯏꯉꯝꯅꯤ ꯅꯪꯒꯤ ꯈꯣꯡꯒꯨꯜ ꯂꯤꯗꯨꯅ ꯂꯥꯛꯄꯅꯤ ꯅꯪꯅ ꯋꯥꯈꯜ ꯇꯥꯗꯅ ꯅꯃꯥꯏꯗꯨ ꯎꯞꯁꯤꯜꯂꯒ ꯀꯔꯤꯅꯣ ꯌꯨꯝꯁꯨ ꯑꯃꯅꯤ ꯇꯥꯕ ꯃꯐꯝ ꯑꯃꯗ ꯂꯩꯔꯝꯕꯗꯨꯗ ꯑꯩꯅ ꯄꯨꯔꯒ ꯃꯐꯝ ꯑꯁꯤꯗ ꯅꯪ ꯂꯥꯛꯂꯤꯕꯅꯤ ꯅꯪꯕꯨ ꯍꯧꯖꯤꯛ ꯋꯥꯈꯜ ꯈꯔ ꯇꯥꯔꯕ꯭ꯔꯣ ꯅꯁꯥꯗꯨꯕꯨ ꯀꯔꯤ ꯃꯇꯧꯅꯣ ꯅꯪꯅ ꯇꯧꯔꯤꯕꯗꯨꯕꯣ ꯁꯥꯕꯕ ꯈꯨꯝꯗꯤ ꯇꯔꯪ ꯑꯃ ꯏꯆꯠ ꯆꯠꯄꯒꯨꯝ ꯇꯧꯏ ꯂꯥꯏꯉꯝꯅ ꯃꯁꯤꯒꯤ ꯃꯑꯣꯡ ꯑꯃꯅꯤ ꯈꯜꯂꯗꯨꯅ ꯁꯥꯕꯕꯒꯤ ꯃꯁꯥ ꯃꯔꯥꯏꯕꯛ ꯑꯗꯨꯗ ꯃꯈꯨꯟ ꯑꯃꯗꯨꯅ ꯊꯦꯡꯂꯒ ꯌꯦꯡꯂꯨꯕ ꯃꯇꯝꯗ ꯍꯦꯛꯇ ꯃꯁꯥꯁꯤ ꯃꯩ ꯍꯧꯈꯩ ꯁꯥꯗꯨꯅ ꯂꯩꯔꯝꯃꯤ ꯂꯥꯏꯉꯝ ꯃꯄꯨꯛꯅꯤꯡꯗ ꯃꯤꯍꯨꯜ ꯗꯪ ꯆꯣꯡꯉꯛꯏ ꯃꯁꯤꯗ ꯂꯥꯏꯑꯣꯛ ꯇꯤꯟꯅꯣꯛꯄ ꯌꯥꯎꯔꯤꯗꯅ ꯀꯝꯗꯧꯅꯤ ꯑꯁꯤꯗꯤ ꯀꯔꯝ ꯇꯧꯅ ꯃꯍꯥꯛꯀꯤ ꯃꯁꯥ ꯑꯁꯤꯕꯨ ꯐꯍꯟꯒꯅꯤ ꯑꯗꯨ ꯑꯣꯏꯕ ꯇꯥꯔꯕꯗꯤ ꯃꯐꯝ ꯑꯁ꯭ꯋꯥꯏꯁꯤꯗ ꯑꯩ ꯃꯅꯥ ꯃꯁꯤꯡꯒꯤ ꯍꯤꯗꯥꯛ ꯅꯍꯥꯟꯋꯥꯏ ꯇꯝꯌꯥꯊꯦꯜ ꯈꯨꯜꯗ ꯂꯩꯔꯤꯉꯩ ꯑꯍꯜ ꯂꯃꯟꯅꯒ ꯁꯦꯝꯗꯨꯅ ꯄꯤꯊꯛꯈꯤꯕ ꯍꯤꯗꯥꯛꯇꯣ ꯃꯗꯨꯕꯨ ꯊꯤꯔꯤ ꯍꯥꯏꯔꯒ ꯂꯩꯕ꯭ꯔꯥ ꯌꯦꯡꯈꯤ ꯃꯍꯥꯛꯀꯤ ꯃꯆꯤꯟ ꯆꯤꯟꯊꯥ ꯑꯁꯤ ꯂꯣꯏꯗ꯭ꯔꯤ ꯐꯥꯎꯕꯗꯤ ꯁꯅꯥꯈꯨꯜꯗꯁꯨ ꯄꯨꯕ ꯌꯥꯈꯤꯔꯣꯏꯗꯧꯔꯤꯕꯅꯤꯅ ꯑꯁꯤ ꯍꯥꯏꯔꯒ ꯂꯥꯏꯉꯝ ꯃꯅꯥꯛ ꯑꯀꯣꯏꯕꯗꯨꯗ ꯌꯦꯡꯉꯤ ꯎꯔꯦ ꯃꯍꯥꯛꯅ ꯃꯃꯥꯡꯒꯤ ꯃꯇꯝ ꯃꯅꯥ ꯃꯁꯤꯡꯒꯤ ꯍꯤꯗꯥꯛ ꯁꯦꯝꯕ ꯑꯍꯜ ꯑꯗꯨꯅ ꯁꯦꯝꯈꯤꯕꯗꯣ ꯃꯗꯨ ꯃꯅꯥꯗꯣ ꯐꯠ ꯊꯠꯂꯦ ꯍꯥꯏꯔꯒ ꯃꯈꯨꯠꯇꯨꯅ ꯁꯨꯔꯨ ꯅꯩꯔꯒ ꯁꯥꯕꯕꯒꯤ ꯃꯌꯥꯗꯣ ꯃꯍꯥꯛꯅ ꯈꯖꯤꯛ ꯀꯥꯊꯣꯛꯍꯜꯂꯒ ꯒꯦꯠ ꯂꯥꯎꯅ ꯃꯈꯨꯠ ꯍꯨꯝꯕꯤꯗꯨꯅ ꯏꯟꯁꯤꯟꯈꯤꯕꯅꯤ ꯈꯅꯥꯎ ꯌꯧꯁꯤꯟꯈ꯭ꯔꯦ ꯃꯗꯨꯗꯒꯤ ꯁꯥꯕꯕꯁꯤ ꯒꯨꯠ ꯌꯣꯠꯁꯤꯟꯈꯤ ꯂꯥꯏꯉꯝꯅ ꯃꯈꯨꯠ ꯈꯨꯆꯣꯞ ꯑꯗꯨꯅ ꯏꯁꯤꯡ ꯑꯗꯨ ꯀꯜꯂꯒ ꯏꯁꯤꯡ ꯑꯗꯨ ꯑꯃꯨꯛ ꯈꯔ ꯄꯤꯊꯛꯏ ꯂꯥꯏꯉꯝꯅ ꯁꯥꯕꯕ ꯅꯪꯕꯨ ꯋꯥꯈꯜ ꯇꯥꯔꯗ꯭ꯔꯥ ꯅꯁꯥ ꯁꯥꯒꯠꯄꯗꯨ ꯈꯔꯕꯨꯗꯤ ꯍꯜꯂꯔꯒꯅꯤ ꯅꯁꯥꯗ ꯂꯥꯏꯑꯣꯛ ꯇꯤꯟꯅꯣꯛꯄ ꯌꯥꯎꯔꯤꯕꯁꯤꯗꯤ ꯀꯔꯝ ꯇꯧꯒꯅꯤ ꯑꯩꯁꯨ ꯈꯪꯗ꯭ꯔꯦ ꯅꯪ ꯋꯥꯈꯜ ꯑꯃꯨꯛꯇ ꯇꯥꯔꯣ ꯀꯩꯗꯧꯕꯒꯤ ꯅꯍꯥꯛ ꯑꯁꯨꯝꯅ ꯂꯥꯡꯐꯩ ꯑꯁꯤꯗ ꯅꯥꯏꯇꯣꯝ ꯂꯪꯊꯣꯛꯂꯝꯕ ꯌꯥꯔꯔꯣꯏ ꯁꯤ ꯑꯩꯅ ꯉꯥꯡꯂꯤꯕꯁꯤ ꯇꯥꯔꯕꯗꯤ ꯅꯪ ꯃꯌꯦꯛ ꯁꯦꯡꯅ ꯑꯃꯨꯛꯇꯪ ꯄꯥꯎꯈꯨꯝ ꯄꯤꯔꯛꯎ ꯁꯥꯕꯕ ꯈꯨꯝꯗꯤ ꯃꯁꯥꯗꯨ ꯇꯥꯔꯤꯛ ꯇꯥꯅꯤꯛ ꯑꯗꯨꯃꯛ ꯂꯥꯏꯉꯝ ꯑꯁꯤꯗ ꯌꯦꯡꯂꯒ ꯂꯩꯔꯤ ꯂꯥꯏꯉꯝ ꯑꯃꯨꯛꯁꯨ ꯈꯜꯂꯨꯕꯗ ꯅꯨꯡꯉꯥꯏꯖꯗꯦ ꯃꯍꯥꯛꯀꯤ ꯃꯆꯜꯅꯨꯄꯤ ꯃꯌꯨꯝꯕꯤꯅ ꯁꯣꯝꯗ ꯑꯋꯥ ꯃꯩꯆꯥꯛꯀ ꯈꯥꯡꯂꯒ ꯂꯩꯍꯧꯔꯤꯕꯗꯨꯗ ꯁꯥꯕꯕꯅ ꯁꯤꯗ ꯑꯣꯏꯔꯝꯂꯤꯕꯁꯤꯒ ꯊꯥꯡꯅꯕ ꯃꯤꯀꯨꯞꯇ ꯃꯍꯥꯛ ꯄꯨꯝꯅꯃꯛ ꯊꯣꯛꯂꯕꯁꯨ ꯑꯣꯏꯔꯕꯁꯨ ꯃꯍꯥꯛꯅ ꯃꯥꯌꯣꯛꯅꯔꯒꯅꯤ ꯁꯥꯕꯕꯁꯦ ꯃꯐꯝ ꯑꯁꯤꯗ ꯊꯝꯂꯝꯕ ꯌꯥꯔꯔꯣꯏ ꯃꯍꯥꯛ ꯈꯨꯂꯦꯟ ꯑꯃꯗ ꯃꯐꯝ ꯆꯥꯕ ꯑꯃꯗ ꯄꯨꯔꯒꯅꯤ ꯍꯥꯏꯗꯅ ꯈꯜꯂꯝꯃꯤ ꯃꯗꯨꯗꯒꯤ ꯁꯥꯐꯕꯁꯤꯕꯨ ꯃꯍꯥꯛꯅ ꯃꯈꯨꯠ ꯑꯅꯤꯃꯛꯇꯨꯅ ꯆꯦꯠꯅ ꯄꯥꯏꯔꯦ ꯍꯥꯏꯔꯒ ꯃꯐꯝ ꯆꯥꯕ ꯃꯤꯑꯣꯏꯕ ꯇꯥꯕ ꯈꯨꯂꯦꯟ ꯑꯃ ꯇꯝꯅ ꯄꯨꯗꯨꯅ ꯂꯥꯛꯂꯝꯃꯤ
Laing masina no madula tia tak tapai khala ka matamda mai khu khu na mi myam taba khul kaya su urami madudagi natai saga da ma hakna pamja ba khulla mada sangle hairaga saba basibu khulla dugi khulak pa amada sinarami ipungo nangna ai khoi ta piri pa misibu kanano ai khoi ti masak khangte nangpu amai ba tolengi macha laingam hai puturane laingam na mani khulak pa ai amai ba tolengi macha laing khulena si mamang matamda aina su lakhi ba su leiri khulak pa na di kaubiram ba su yai aina anganga pisak oiringi matamda babaga loina na di lakshya khrapani se masigi nipa masasya aigi di inau nipa thui aigi tawdaba yadraba thawa makhak lai aduna mahakpu khulak pa amadi khulgi khunjam yangi mafam da sina jaramki maku masa taga taga tikle mapung phana phare hairaba kanda adumak masa thaduk kirauko aina amuk hanna lawba laktaba tarabas koyum lagi sintha kaya su pango haidana ipa tolena sinabirakpadagi daibang mirakte tintorot khondana na laiba phangjedrabani aidi aduna khalakpa aina hairiba sidang yabiyo laingam masil thijen aduna mafama sida sababa sibu thamba yaningai hairibani maki sana kolladi puwamakto yadribani ek puru rabada yaitam amuk an sama yung yaba haibado machal nupi mayombi na su sikhang khang yarak laroi asi khakta sunatana sababagi ponsi mahingsu phimamam hongki gani aiduna khallaraduna pumnamak wakhal munna khantharaga atopu khulnamada changba yadrabasu khullasida thamde hairaga mahak pumnamak ado mayuk narageduna khallarabani khulsigi khulak panipa asi nahanwai kunting khullasigi khulak panipa ase nahanwai amai ba tole na machani pa lainga mo puraga mathang khullan na chatkiba haibadi tamya thel khul thi na chatkiba mafamda thengna khiba khullama khak adubu miramle lairamle tot khayan sina khiba digi haujik mafam amada lairam ba khullase haujikti asom nongchup mai kai do on laiduna lairam labani Hamai ba tolen di pum namang na khang na banina tolen gi macha laingam na haira ba di hikto pasungam lam de khulak paduna saba badubu makhoi na mapung phan laing biraga thadok lage haidana hairak padagi laingam sum mafam si thadok lamduna mayu mungo maran yai di paidradana khullasi gi akoi ba somda paiduna chakri khulak pasina di laingam ma ki tawga da ba thawdu han khroi dno maning gal hauri saba badu ma ki manai roi kaya ga loina tuna sangta macha ma sari badu gi manung da puselak laga mafam shaba amada ing lauraba sitna laba laimai de hipalle hairaga maki masada oiriba laina layong asi layeng nabagi damakta siam sakirami laingam na khullasi akoibada koina laina pairaga yanglaka matamda karichu khudong thininga yi masa uba phanglamde ningsa sur sang non thukle hairaga malang para du da paina laingam masilda sumna soli khoyum fataba yai tambaduna di maki le khullasi lirakani haiba hausik makidi thajati Baidong nung dasu lirakiroi. Maki masasi na paraba kanda kulla sirigi tokraba kanda maka sama yung giyagadaman. Yai tammasina maki le kulli driba sigi maramsu karigina. Yai tambagi laigi lirik matuda tamay shanba haidana masu laiki bani maisa uham na mamangi matamda paiki bata. Adugi oiribra. Nati adu moina maksu sababa sinadi yai tambaduga adu maksingna dunata lairabanina maki kongol khara makhaidi leiba phanglakani adu makfana oyuna su hausik ma kudong thiba taninga yi macha oidri nipa macham oirabadi masagi lambi mahakna lamya chagadaban sikhakta sunatna mahak masasi mahangna tawthorak pathabak aduna nipani haiduna saktak segaduribani aina anga mogom senadunu lairobagi mathau tadi aisho haujik sana kolda hallaratuna tang tabi mahaki ama khanglarabani na iren jana lairaga mama pokha maiga kari tawsige tanaba yabadu tanarobana pharagani asi haidana laingam mafam asi thadok lamnaga sana kolgi mai kai da hankri matam di chara hojinki numisigi numksa chap yung haigelakpa pung taragani thoi tarakpa matamasidan purum thel golden Pitrugi masasi layau hobugumna arum layau tauna layrak libasi numit nini humni di phaselakli phamung daki mahak machi lengri mama majaru nasu macha sigi thogol phachana tawbiri
ꯈꯨꯜꯒꯤ ꯅꯤꯄꯥ ꯅꯍꯥ ꯅꯤꯄꯤ ꯀꯌꯥ ꯈꯨꯟꯖꯥ ꯀꯌꯥꯁꯨ ꯂꯥꯛꯂꯗꯨꯅ ꯄꯤꯛꯇ꯭ꯔꯨꯒꯤ ꯃꯁꯥ ꯉꯝꯗꯕꯁꯤꯕꯨ ꯃꯈꯣꯏꯅ ꯍꯪꯁꯨ ꯍꯪꯕꯤꯔꯝꯃꯤ꯫ ꯍꯧꯖꯤꯛꯇꯤ ꯈꯨꯜ ꯑꯁꯤꯗ ꯈꯨꯗꯣꯡꯊꯤꯅꯤꯡꯉꯥꯏ ꯑꯣꯏꯕ ꯄꯣꯠꯁꯛ ꯑꯃꯠꯇ ꯂꯩꯇ꯭ꯔꯕꯅꯤꯅ ꯄꯤꯛꯇ꯭ꯔꯨꯅ ꯄꯨꯝꯅꯃꯛ ꯁꯤꯟꯕꯤꯈꯤꯕ ꯉꯥꯛꯇꯅꯤ ꯈꯜꯂꯗꯨꯅ ꯈꯨꯟꯖꯥꯁꯤꯡ ꯑꯁꯤꯅꯁꯨ ꯄꯤꯛꯇ꯭ꯔꯨꯕꯨ ꯃꯆꯥꯃꯛ ꯃꯅꯥꯎꯃꯛ ꯑꯣꯏꯅ ꯅꯨꯡꯁꯤꯕꯅꯤ꯫ ꯄꯤꯛꯇ꯭ꯔꯨꯒꯤ ꯃꯁꯥ ꯅꯥꯔꯤꯕꯁꯤ ꯀꯔꯤꯅꯣ ꯍꯥꯏꯕ ꯑꯃꯠꯇꯅ ꯈꯪꯕ ꯉꯝꯂꯝꯗꯦ꯫ ꯑꯃꯥꯏꯕ ꯑꯃ ꯂꯩꯗꯨꯅ ꯂꯥꯌꯦꯡꯍꯟꯒꯅꯤꯁꯨ ꯅꯠꯇꯦ꯫ ꯁꯨꯝꯅ ꯂꯩꯔꯤꯉꯩ ꯃꯇꯝ ꯑꯁꯤꯗ ꯏꯈꯪ ꯈꯪꯍꯧꯗꯅ ꯃꯆꯤꯟ ꯃꯨꯁꯤꯟ ꯃꯨꯁꯟꯅ ꯂꯩꯀ꯭ꯔꯛ ꯆꯠꯄꯒꯨꯝ ꯆꯦꯈꯥꯏꯔꯕ ꯃꯆꯤꯟ ꯕꯥꯜꯂꯗꯨꯅ ꯏꯃꯥ ꯍꯥꯏꯗꯨꯅ ꯀꯧꯔꯒ ꯋꯥꯍꯩ ꯑꯃꯈꯛ ꯍꯥꯏꯔꯛꯂꯝꯃꯤ꯫ ꯋꯥꯍꯩꯗꯨ ꯇꯥꯕꯗꯅꯤ ꯃꯖꯥꯔꯨ ꯄꯤꯔꯥꯡꯅ ꯊꯤꯡꯕ ꯉꯝꯗ ꯃꯃꯤꯠꯇꯒꯤ ꯃꯄꯤ ꯑꯣꯔꯣ ꯑꯣꯔꯣ ꯇꯥꯈꯤꯕ꯫ ꯏꯃꯥ, ꯄꯥꯕꯗꯣ ꯑꯩ ꯌꯥꯝꯅ ꯎꯅꯤꯡꯉꯤ꯫ ꯃꯖꯥꯔꯨ ꯃꯄꯤ ꯑꯗꯨ ꯇꯩꯊꯣꯛ ꯇꯩꯊꯣꯛꯅ ꯂꯥꯛꯂꯔꯤꯕ ꯑꯅꯥꯕ ꯍꯪꯕ ꯈꯨꯟꯖꯥꯁꯤꯡ ꯑꯗꯨꯗ ꯑꯣꯟꯁꯤꯜꯂꯦ ꯍꯥꯏꯔꯒ ꯃꯍꯥꯛꯅ ꯃꯐꯝ ꯑꯁꯤꯗꯒꯤ ꯅꯈꯣꯏ ꯆꯠꯈ꯭ꯔꯣ, ꯏꯁꯥꯒ ꯑꯩꯒ ꯄꯨꯛꯃꯦꯟ ꯄꯥꯎꯃꯤꯟꯅꯍꯧꯖꯔꯒꯦ ꯍꯥꯏꯕꯒꯤ ꯃꯇꯥꯒꯨꯝ ꯏꯪꯒꯤꯠ ꯇꯧ꯫ ꯖꯥꯁꯤꯡ ꯑꯗꯨꯁꯨ ꯃꯊꯪ ꯃꯊꯪ ꯊꯣꯛꯅꯈ꯭ꯔꯤ꯫ ꯄꯤꯛꯇ꯭ꯔꯨꯗꯨ ꯃꯁꯥ ꯁꯣꯜꯂꯔꯕꯗꯨꯅ ꯃꯃꯥꯗ ꯆꯦꯠꯅ ꯀꯣꯜꯂꯤ꯫ ꯑꯗꯨꯒ ꯏꯃꯥ, ꯑꯩ ꯄꯥꯕ ꯌꯥꯝꯅ ꯎꯅꯤꯡꯉꯤ꯫ ꯃꯖꯥꯔꯨꯅ ꯏꯃꯥꯒꯤ ꯏꯕꯨꯡꯉꯣ ꯄꯤꯛꯇ꯭ꯔꯨ, ꯅꯪꯅ ꯍꯟꯇꯛ ꯅꯣꯡ ꯅꯤꯅꯤꯁꯤꯗ ꯅꯁꯥ ꯏꯟꯗ꯭ꯔꯤ ꯄꯨꯝꯅꯃꯛ ꯂꯥꯛꯁꯤꯜꯂꯒ ꯇꯧꯔꯛꯂꯤꯕꯁꯤꯕꯨ ꯀꯔꯤ? ꯅꯄꯥꯕꯨꯡ ꯑꯗꯨꯗꯤ ꯀꯨꯏꯔꯦ ꯂꯥꯏꯑꯣꯏꯈ꯭ꯔꯕ ꯅꯄꯥꯕꯨꯡꯗꯨꯕꯨ ꯎꯅꯤꯡꯉꯤ ꯍꯥꯏꯗꯨꯅ ꯇꯠꯇꯅ ꯅꯍꯥꯛꯅ ꯁꯣꯜꯂꯔꯤꯕꯁꯤꯕꯨ ꯏꯃꯥꯕꯨ ꯀꯔꯤ ꯍꯥꯏꯌꯨ ꯍꯥꯏꯕꯅꯤꯅꯦ ꯏꯃꯥꯒꯤ ꯄꯤꯛꯇ꯭ꯔꯨ? ꯄꯤꯛꯇ꯭ꯔꯨꯅ ꯏꯃꯥ, ꯑꯩ ꯄꯥꯕꯅ ꯑꯩꯕꯨ ꯂꯥꯛꯑꯣ ꯍꯥꯏꯗꯨꯅ ꯃꯪꯂꯥꯟꯗꯁꯨ ꯇꯥꯏꯕꯪꯗꯁꯨ ꯀꯧꯏ꯫ ꯑꯗꯨꯒ ꯑꯩꯅ ꯅꯍꯥꯟ ꯐꯥꯈꯤꯕ ꯃꯥꯏꯊꯤꯕ ꯄꯤꯈꯤꯕ ꯂꯥꯏꯔꯦ ꯂꯤꯟꯖꯥꯎꯗꯨꯁꯨ ꯑꯩꯒꯤ ꯃꯪꯗ ꯇꯣꯏꯅ ꯂꯥꯛꯇꯨꯅ ꯑꯩꯕꯨ ꯀꯤꯍꯟ ꯈꯪꯍꯜꯂꯤ꯫ ꯄꯥꯕ ꯇꯁꯦꯡꯅ ꯁꯤꯈ꯭ꯔꯕ꯭ꯔꯥ ꯏꯃꯥ? ꯃꯆꯥꯒꯤ ꯁꯣꯏꯔꯣꯟ ꯐꯥꯔꯣꯜ ꯒ꯭ꯌꯥꯟ ꯃꯦꯟ ꯇꯥꯗꯅ ꯉꯥꯡꯂꯛꯂꯤꯕ ꯃꯐꯝ ꯑꯗꯨꯗ ꯃꯖꯥꯔꯨ ꯀꯔꯤ ꯈꯨꯝꯒꯗꯕꯅꯣ ꯈꯨꯝꯐꯝ ꯈꯪꯂꯝꯗꯦ꯫ ꯑꯗꯨꯕꯨ ꯃꯇꯝ ꯑꯁꯤꯗ ꯃꯖꯥꯔꯨ ꯃꯄꯤ ꯇꯥꯔꯤꯕꯗꯨ ꯇꯩꯊꯣꯛꯂꯦ ꯍꯥꯏꯔꯒ ꯃꯆꯥꯕꯨ ꯅꯥꯎꯊꯦꯝꯗꯨꯅ ꯐꯖꯅ ꯄꯣꯊꯥꯍꯟꯗ꯭ꯔꯕꯗꯤ ꯄꯨꯛꯃꯦꯟ ꯄꯥꯎꯃꯤꯟꯅꯗꯨꯅ ꯁꯨꯃꯛ ꯂꯩꯕ ꯑꯋꯥꯏ ꯈꯨꯝ ꯇꯧꯗꯨꯅ ꯂꯩꯕ ꯌꯥꯔꯔꯣꯏ ꯈꯟꯕꯗꯒꯤ ꯃꯆꯥꯅꯤꯄꯥ ꯄꯤꯛꯇ꯭ꯔꯨꯗ ꯃꯍꯥꯛꯅ ꯐꯖꯅ ꯁꯣꯝꯕꯤꯔꯝꯃꯤ꯫ ꯄꯤꯛꯇ꯭ꯔꯨꯁꯨ ꯉꯥꯏꯍꯥꯛꯀꯤ ꯃꯇꯨꯡꯗ ꯈ꯭ꯔꯣꯛ ꯈ꯭ꯔꯣꯛ ꯅꯥꯈꯣꯛꯇꯨꯅ ꯇꯨꯝꯈ꯭ꯔꯦ꯫ ꯑꯁꯨꯝꯅ ꯂꯩꯔꯤꯉꯩ ꯈꯪꯍꯧꯗꯅ ꯃꯈꯣꯏꯒꯤ ꯌꯨꯝꯒꯤ ꯃꯄꯥꯜ ꯑꯁꯣꯝꯗ ꯍꯦꯛꯇ ꯀꯨꯟꯖꯥ ꯃꯤꯌꯥꯝ ꯉꯨꯔꯨꯡ ꯉꯪꯅ ꯋꯥ ꯉꯥꯡꯅꯕ ꯃꯔꯥꯡ ꯇꯧꯕꯒꯤ ꯃꯈꯣꯜ ꯇꯥꯔꯛꯂꯝꯃꯤ꯫ ꯃꯆꯥꯅꯤꯄꯥ ꯄꯤꯛꯇ꯭ꯔꯨꯅ ꯇꯨꯝꯈ꯭ꯔꯕꯗ ꯃꯖꯥꯔꯨ ꯏꯃꯨꯡꯗꯒꯤ ꯄꯔꯞ ꯆꯦꯟꯊꯣꯛꯂꯒ ꯌꯦꯡꯂꯨꯕ ꯃꯇꯝꯗ ꯃꯈꯣꯏꯒꯤ ꯊꯣꯡꯒꯥꯜ ꯑꯃꯗꯤ ꯌꯨꯝꯂꯣꯟꯅꯕꯁꯤꯡꯒꯤ ꯊꯣꯡꯒꯥꯜꯁꯤꯡꯗ ꯍꯦꯛꯇ ꯀꯨꯟꯖꯥ ꯃꯤꯌꯥꯝꯅ ꯉꯨꯔꯨꯡ ꯑꯃꯒꯁꯨ ꯑꯣꯟꯆꯅ ꯉꯪꯅ ꯄꯥꯈꯠꯄꯒꯤ ꯃꯥꯏꯊꯣꯡ ꯄꯨꯅ ꯂꯩꯔꯤꯕꯗꯨ ꯎꯔꯦ꯫ ꯃꯍꯥꯛꯁꯨ ꯄꯔꯞ ꯆꯦꯟꯁꯤꯜꯂꯤ ꯃꯤꯌꯥꯝ ꯑꯗꯨꯒꯤ ꯃꯃꯥꯡꯗ꯫ ꯑꯗꯨꯒ ꯑꯁꯨꯝꯅ ꯍꯥꯏꯔꯤ, ꯀꯩꯗꯧꯕ ꯌꯥꯎꯔꯕꯒꯦ ꯅꯈꯣꯏ ꯃꯤꯌꯥꯝꯅ ꯉꯥꯡꯅꯔꯤꯕꯗꯨꯕꯨ? ꯅꯨꯄꯤ ꯑꯃꯅ ꯉꯥꯡꯅꯤꯡꯗꯕ ꯍꯥꯏꯅꯤꯡꯗꯕꯒꯤ ꯃꯑꯣꯡꯗ ꯅꯨꯡꯖꯥꯅꯅ ꯑꯣꯟꯁꯤꯜꯂꯒ ꯃꯖꯥꯔꯨꯗ ꯑꯁꯨꯝꯅ ꯍꯥꯏꯔꯤ, ꯏꯆꯦ ꯃꯖꯥꯔꯨ, ꯑꯇꯩ ꯅꯠꯇꯦ ꯃꯌꯥꯝꯅ ꯉꯥꯡꯅꯔꯤꯕꯁꯤ ꯑꯩꯈꯣꯏꯒꯤ ꯈꯨꯜ ꯑꯁꯦ ꯀꯔꯤꯅꯣ ꯈꯪꯗꯕ ꯃꯑꯣꯡ ꯑꯃ ꯏꯇꯧ ꯇꯧꯔꯛꯂꯤ ꯍꯥꯏ꯫ ꯈꯨꯜꯒꯤ ꯃꯌꯥꯏ ꯆꯕꯨꯛꯇ ꯁꯝꯕꯜ ꯈꯥꯖꯤꯟꯗꯨꯅ ꯊꯝꯂꯤꯕ ꯁꯅꯥ ꯈꯥꯡꯌꯦꯜꯑꯣꯏ ꯀꯩꯑꯣꯏ ꯇꯧꯅ ꯐꯥꯎꯒꯠꯂꯛꯈꯤꯕ ꯃꯆꯤ ꯁꯤꯔꯣꯡ ꯄꯥꯟꯕꯒꯨꯝ ꯇꯧꯕꯗꯣ ꯃꯗꯨꯁꯨ ꯈꯪꯍꯧꯗꯅ ꯂꯩꯅꯨꯡꯗ ꯍꯧꯖꯤꯛ ꯉꯥꯏꯍꯥꯛꯀꯤ ꯃꯃꯥꯡꯗ ꯄꯨꯊꯈ꯭ꯔꯦ ꯍꯥꯏ꯫ ꯁꯤ ꯈꯛꯇꯁꯨ ꯅꯠꯇꯅ ꯌꯨꯝꯒꯤ ꯌꯦꯅ ꯈꯥꯂꯣꯈꯥ ꯁꯨꯃꯥꯡ ꯊꯦꯂꯣ ꯀꯔꯤꯒꯨꯝꯕ ꯂꯩꯈꯨꯜ ꯐꯥꯎꯔꯛꯄꯒꯨꯝꯅ ꯃꯈꯨꯟ ꯆꯥꯎꯅ ꯍꯨꯠꯂꯤ ꯍꯥꯏꯔꯤ꯫ ꯍꯟꯗꯛ ꯂꯩꯈꯤꯗꯕ ꯇꯥꯗ ꯑꯊꯦꯍꯣꯏꯒꯤ ꯃꯈꯣꯏꯒꯤ ꯌꯦꯅ ꯈꯥꯗ ꯇꯧꯕ ꯑꯗꯨꯒꯨꯝ꯫ ꯑꯗꯨꯅ ꯑꯩꯈꯣꯏ ꯀꯔꯤ ꯇꯧꯁꯤꯒꯦ ꯍꯥꯏꯗꯅ ꯈꯟꯅꯔꯝꯂꯤꯕꯅꯤ꯫ ꯃꯗꯨ ꯇꯥꯕꯗ ꯃꯖꯥꯔꯨꯗꯤ ꯃꯤꯍꯨꯜ ꯊꯧ ꯁꯨꯗ꯭ꯔꯤ꯫ ꯃꯈꯣꯏꯒꯤ ꯌꯦꯅ ꯈꯥꯂꯣꯈꯥ ꯁꯨꯃꯥꯡꯗ ꯌꯦꯡꯉꯤ, ꯑꯗꯨꯕꯨ ꯃꯈꯣꯏꯒꯤꯗꯤ ꯀꯔꯤꯁꯨ ꯂꯩꯈꯨꯜ ꯐꯥꯎꯔꯛꯄꯗꯤ ꯎꯔꯝꯗꯦ꯫ ꯃꯊꯪ ꯃꯍꯥꯛ ꯃꯆꯥꯅꯤꯄꯥ ꯑꯁꯤꯕꯨ ꯊꯣꯡ ꯁꯦꯠꯅ ꯂꯣꯟꯁꯤꯜꯂꯒ ꯊꯝꯂꯝꯂꯦ ꯍꯥꯏꯔꯒ ꯆꯠꯂꯒ ꯌꯦꯡꯂꯕ ꯃꯇꯝꯗ ꯍꯥꯏꯕꯅꯤ, ꯀꯨꯟꯖꯥ ꯃꯤꯌꯥꯝ ꯑꯁꯤꯒꯤ ꯑꯅꯝꯕ ꯌꯨꯝꯒꯤ ꯁꯨꯃꯥꯡ ꯊꯦꯂꯣꯡ ꯑꯃꯗꯤ ꯌꯦꯅ ꯈꯥꯂꯣꯈꯥꯗ ꯂꯩꯈꯨꯜ ꯐꯥꯎꯗꯨꯅ ꯍꯨꯠꯊꯔꯒ ꯂꯩꯔꯝꯃꯤ꯫ ꯃꯗꯨ ꯎꯕꯗ ꯃꯍꯥꯛꯇꯤ ꯅꯨꯡꯁꯥ ꯊꯤꯕꯅ ꯂꯣꯏꯈ꯭ꯔꯦ꯫ ꯃꯁꯤꯗꯒꯤ ꯀꯔꯤꯒꯨꯝꯕ ꯑꯊꯦꯒꯤ ꯌꯦꯅ ꯈꯥ ꯑꯁꯣꯝꯗꯒꯤ ꯐꯥꯎꯒꯠꯂꯛꯄꯒꯨꯝ ꯂꯩꯔꯦ ꯂꯤꯟꯖꯥꯎ ꯐꯥꯎꯒꯠꯂꯛꯄ ꯇꯥꯔꯕꯗꯤ ꯀꯔꯤ ꯑꯣꯏꯒꯗꯧꯔꯤꯕꯅꯣ ꯍꯥꯏꯗꯅ ꯃꯖꯥꯔꯨ ꯍꯧꯖꯤꯛꯇꯤ ꯀꯅꯥꯇꯕꯨ ꯅꯤꯡꯁꯤꯡꯉꯛꯏ꯫ ꯃꯃꯥꯡꯒꯤ ꯃꯇꯝꯗ ꯃꯈꯣꯏꯒꯤ ꯈꯨꯜ ꯑꯁꯤꯕꯨ ꯐꯖꯅ ꯉꯥꯛꯄꯤ ꯁꯦꯟꯕꯤꯗꯨꯅ ꯂꯩꯔꯝꯕ ꯑꯃꯥꯏꯕ ꯇꯣꯂꯦꯟꯗꯕꯨꯅꯤ ꯅꯤꯡꯁꯤꯡꯂꯛꯂꯤ꯫ ꯑꯃꯥꯏꯕ ꯇꯣꯂꯦꯟꯅ ꯃꯈꯣꯏꯕꯨ ꯀꯌꯥꯒꯤ ꯃꯇꯤꯛ ꯉꯥꯛꯄꯤ ꯁꯦꯟꯕꯤꯈꯤꯕ ꯃꯃꯥꯡꯒꯤ ꯃꯇꯝꯗ, ꯑꯗꯨꯕꯨ ꯍꯧꯖꯤꯛ ꯃꯆꯥꯅꯤꯄꯥ ꯇꯨꯁꯣꯜꯂꯕꯁꯤꯅ ꯈꯨꯜ ꯑꯁꯤꯕꯨ ꯀꯔꯝꯅ ꯉꯥꯛꯄꯤ ꯁꯦꯟꯕꯤꯒꯗꯧꯔꯤꯕꯅꯣ? ꯃꯈꯣꯏ ꯈꯨꯂꯣꯡ ꯀꯥꯏꯍꯣꯡꯒꯗꯧꯔꯤꯕ꯭ꯔꯥ? ꯂꯩꯈꯨꯜ ꯉꯥꯛꯇ ꯐꯥꯎꯔꯛꯄ ꯃꯐꯝ ꯑꯁꯤꯗ ꯀꯔꯝꯅ ꯂꯩꯊꯕ ꯉꯝꯒꯗꯧꯔꯤꯕꯅꯣ ꯍꯥꯏꯗꯅ ꯃꯖꯥꯔꯨꯒꯤ ꯋꯥꯈꯜꯗ ꯐꯥꯎꯔꯛꯂꯝꯃꯤ꯫ ꯁꯨꯝꯅ ꯇꯧꯔꯤꯉꯩ ꯈꯪꯍꯧꯗꯅ ꯌꯨꯝꯊꯪꯅꯕꯁꯤꯡꯒꯤ ꯏꯃꯨꯡ ꯑꯃꯗ
ꯍꯦꯛ ꯃꯌꯥꯏ ꯆꯕꯨꯛꯃꯛꯇꯗꯁꯨ ꯂꯩꯈꯣꯜ ꯐꯥꯎꯔꯛꯂꯦ ꯍꯥꯏꯗꯨꯅ ꯂꯥꯎ ꯈꯣꯡꯗꯨꯅ ꯆꯦꯟꯊꯣꯔꯛꯂꯝꯃꯤ ꯈꯪꯍꯧꯗꯅ ꯃꯈꯣꯏꯅ ꯃꯌꯥꯏ ꯀꯥꯗ ꯐꯝꯂꯤꯉꯩ ꯃꯈꯣꯏꯅ ꯐꯝꯂꯤꯕꯗꯨꯒꯤ ꯃꯌꯥꯏꯃꯛꯇꯗ ꯕ꯭ꯔꯣꯛ ꯂꯥꯎꯅ ꯍꯦꯛꯇ ꯂꯩꯕꯥꯛꯁꯤ ꯅꯝꯊꯔꯒ ꯍꯨꯊꯈꯤꯕꯅꯤ ꯍꯥꯏꯔꯤ ꯃꯗꯨ ꯇꯥꯕꯗ ꯈꯨꯟꯖꯥ ꯃꯤꯌꯥꯝꯁꯤ ꯃꯈꯣꯏ ꯈꯨꯜ ꯑꯁꯤꯒꯤ ꯂꯩꯃꯥꯏꯗ ꯅꯦꯠꯀꯗ ꯐꯥꯎꯕ ꯀꯤꯅꯗꯅ ꯃꯍꯩ ꯀꯤꯔꯨꯞ ꯇꯥꯁꯤꯟꯅꯗꯅ ꯂꯩꯅꯔꯝꯃꯤ ꯌꯨꯝꯊꯛꯇ ꯀꯥꯔꯒ ꯂꯩꯅꯕ ꯌꯥꯎꯏ ꯑꯗꯨꯒ ꯈꯔ ꯑꯃꯅ ꯊꯛꯇꯒ ꯀꯥꯔꯒ ꯂꯩꯅꯕꯁꯨ ꯌꯥꯎꯔꯝꯃꯤ ꯃꯖꯥꯔꯨ ꯉꯁꯥꯏ ꯃꯈꯩ ꯃꯆꯥꯅ ꯏꯃꯨꯡꯗ ꯇꯨꯝꯍꯧꯔꯤꯕꯗꯨ ꯀꯥꯎꯊꯣꯛꯇꯨꯅ ꯍꯧꯖꯤꯛ ꯈꯛꯇ ꯆꯪꯂ ꯌꯦꯡꯂꯨꯕꯗ ꯄꯤꯇ꯭ꯔꯨꯗꯨ ꯅꯥꯍꯦꯔꯒ ꯂꯩꯔꯝꯃꯤ ꯃꯆꯤꯜꯗꯁꯨ ꯀꯔꯤꯅꯣ ꯂꯧꯁꯤꯟꯐꯝ ꯈꯪꯗ꯭ꯔꯕ ꯋꯥꯍꯩ ꯈꯔꯁꯨ ꯁꯣꯜꯂꯝꯃꯤ ꯃꯖꯥꯔꯨ ꯃꯆꯥꯕꯨ ꯍꯧꯗꯣꯛꯄ ꯌꯥꯔꯛꯇꯕꯗꯨꯗ ꯃꯀꯣꯛ ꯂꯋꯥꯏꯗ ꯏꯁꯤꯡ ꯍꯥꯞꯂꯦ ꯍꯥꯏꯔꯒ ꯍꯧꯗꯣꯛꯄꯗ ꯄꯤꯇ꯭ꯔꯨ ꯑꯐꯤꯡ ꯑꯐꯥꯏ ꯑꯣꯏꯅ ꯍꯧꯒꯠꯂꯛꯂꯒ ꯃꯃꯥꯕꯨ ꯁꯤꯅ ꯀꯣꯜꯂꯒ ꯀꯞꯂꯤ ꯏꯃꯥ ꯄꯥꯕ ꯏꯃꯥ ꯂꯤꯟ ꯍꯥꯏꯗꯨꯅ ꯃꯆꯤꯜ ꯑꯗꯨꯗꯁꯨ ꯊꯪꯅ ꯁꯣꯜꯂꯝꯃꯤ ꯅꯥꯀꯜ ꯑꯃꯔꯣꯝꯗꯅ ꯑꯃꯨꯛ ꯀꯝꯗꯧꯔꯤꯕ ꯑꯃꯥꯏꯕ ꯇꯣꯂꯦꯟ ꯃꯍꯥꯛꯅ ꯍꯧꯖꯤꯛ ꯑꯁꯨꯃꯛ ꯂꯥꯛꯄ ꯃꯇꯝꯗ ꯎꯔꯦ ꯆꯥꯎꯔꯕ ꯈꯣꯡꯅꯥꯡ ꯑꯃꯈꯛ ꯃꯁꯥ ꯃꯔꯦꯟ ꯐꯟꯇꯣꯛꯂꯒ ꯍꯧꯔꯒ ꯂꯩꯔꯝꯂꯤꯕꯗꯣ ꯃꯐꯝ ꯑꯁꯤꯗꯅꯤ ꯁꯥꯐꯕꯅꯔꯁꯨ ꯌꯥꯏꯄꯨꯕꯤ ꯍꯥꯏꯔꯤꯕ ꯂꯥꯏꯔꯦꯝꯕꯤ ꯊꯦꯡꯅꯈꯤꯕ ꯃꯅꯤꯃꯛꯅꯁꯨ ꯊꯦꯡꯅꯈꯤꯕꯗꯣ ꯃꯍꯥꯛꯅꯁꯨ ꯆꯞ ꯆꯥꯅ ꯈꯪꯅ ꯂꯥꯛꯈꯤꯕꯅꯤ ꯅꯨꯡꯁꯥ ꯁꯣꯔ ꯁꯥꯡꯅ ꯍꯣꯟꯊꯔꯦ ꯍꯥꯏꯔꯒ ꯂꯩꯃꯥꯏꯗ ꯇꯥꯅ ꯃꯈꯨꯠꯇꯨ ꯇꯨꯡꯕꯨꯅꯅ ꯄꯨꯜꯂꯒ ꯆꯥꯎꯔꯕ ꯈꯣꯡꯅꯥꯡ ꯄꯥꯝꯕꯤ ꯑꯗꯨꯒꯤ ꯑꯀꯣꯏꯕꯗ ꯂꯩꯅ ꯆꯠꯂꯒ ꯌꯦꯡꯂꯤ ꯃꯆꯤꯜꯗ ꯆꯨꯝꯅ ꯍꯥꯏꯔꯤ ꯇꯣꯂꯦꯟꯗꯣ ꯃꯁꯤꯗ ꯂꯩꯐꯝ ꯊꯣꯛꯏꯅ ꯑꯩꯅ ꯈꯪꯕ ꯑꯩꯅ ꯂꯥꯏꯃꯤꯠ ꯊꯥꯅꯅ ꯌꯦꯡꯕꯗ ꯎꯕꯗꯤ ꯑꯗꯨꯕꯨ ꯂꯥꯏꯔꯦꯝꯕꯤ ꯑꯁꯤꯗꯤ ꯃꯐꯝ ꯑꯁꯤꯗ ꯂꯩꯔꯝꯗ꯭ꯔꯤ ꯀꯔꯣ ꯃꯥꯏꯀꯩꯗꯕꯨ ꯆꯠꯈ꯭ꯔꯕꯖꯥꯠꯅ ꯌꯥꯏꯄꯨꯕꯤ ꯂꯥꯏꯔꯦꯝꯕꯤ ꯑꯩꯒꯤ ꯃꯍꯥꯡꯃꯛꯇꯗ ꯊꯣꯛꯂꯛ ꯅꯪꯒ ꯄꯨꯛꯃꯦꯟ ꯄꯥꯎꯃꯤꯟꯅꯒꯗꯕ ꯀꯌꯥ ꯑꯩꯒꯤ ꯐꯝꯗ ꯂꯩꯔꯤ ꯊꯣꯛꯂꯛꯂꯣ ꯂꯥꯛꯑꯣ ꯂꯥꯏꯔꯦꯝꯕꯤ ꯀꯨ ꯍꯥꯏꯗꯨꯅ ꯃꯈꯨꯠ ꯈꯨꯄꯥ ꯑꯅꯤꯗꯨ ꯇꯤꯡꯊꯣꯛꯂꯒ ꯄ꯭ꯔꯣꯛ ꯍꯥꯏꯗꯨꯅ ꯐꯨꯔꯤ ꯂꯩꯋꯥꯅꯤ ꯃꯍꯥꯛꯅ ꯁꯣꯜꯂꯤꯕꯁꯦ ꯂꯥꯏꯔꯦꯝꯕꯤ ꯀꯧꯊꯣꯛꯄꯒꯤ ꯂꯩꯋꯥꯅꯤ ꯊꯪꯅꯕ ꯃꯤꯀꯨꯞꯇ ꯈꯣꯡꯅꯥꯡ ꯑꯗꯨ ꯃꯁꯥ ꯃꯔꯦꯟ ꯍꯥꯏꯔꯛꯄꯅꯤ ꯂꯩ ꯍꯥꯏꯕꯒꯤ ꯁꯃꯤꯜꯗꯤ ꯇꯣꯂꯦꯟꯗ ꯈꯪꯍꯜꯂꯛꯂꯤ ꯂꯩꯗꯤ ꯂꯩ ꯄꯣꯏꯔꯦꯀꯣ ꯀꯔꯤ ꯃꯤꯇ꯭ꯔꯪꯅ ꯅꯪꯅ ꯑꯩꯒꯤ ꯃꯥꯡꯗ ꯎꯍꯟꯅ ꯂꯣꯠꯂꯤꯕꯗꯨꯕꯣ ꯃꯥꯡꯗ ꯆꯣꯡꯊꯣꯔꯛꯎꯅꯦ ꯅꯍꯥꯛꯀꯤ ꯅꯁꯥꯗ ꯌꯥꯎꯔꯤꯕ ꯌꯥꯏ ꯃꯈꯜ ꯁꯨꯅ ꯑꯩꯁꯨ ꯂꯣꯏꯅꯃꯛ ꯈꯪꯂꯤꯕꯖꯥꯠꯅꯤ ꯌꯥꯏ ꯑꯃꯈꯛ ꯅꯤꯒꯗꯅ ꯇꯥꯏꯕꯪ ꯇꯝꯕ ꯑꯣꯏꯕ ꯂꯥꯛꯄ ꯃꯇꯝꯗ ꯅꯪꯅ ꯌꯥꯏ ꯂꯧ ꯌꯥꯏ ꯑꯁꯤ ꯂꯧꯍꯧ ꯍꯥꯏꯗꯨꯅ ꯄꯤꯁꯟꯕꯒꯨꯝꯅ ꯑꯩꯁꯨ ꯇꯥꯏꯕꯪ ꯇꯝꯕꯅꯤ ꯑꯩꯅ ꯑꯍꯥꯟꯕ ꯂꯥꯛꯄ ꯃꯇꯝꯁꯤꯗꯁꯨ ꯅꯪꯁꯨ ꯌꯥꯏ ꯑꯃꯗꯤ ꯄꯤꯕꯤꯕ ꯃꯌꯥꯏꯗꯅ ꯁꯛꯇꯤ ꯎꯗꯅ ꯈꯣꯡꯅꯥꯡ ꯃꯁꯥꯗꯨꯗ ꯇꯣꯡꯕꯒꯤ ꯃꯑꯣꯡ ꯇꯧꯅ ꯐ꯭ꯔꯦ ꯍꯥꯏꯅ ꯍꯦꯛꯇꯃꯛ ꯑꯁꯨꯝꯅ ꯍꯥꯏꯔꯛꯂꯝꯃꯤ ꯂꯥꯏꯔꯦꯝꯕꯤꯗꯨꯅ ꯑꯃꯥꯏꯕ ꯇꯣꯂꯦꯟ ꯅꯪꯒꯤ ꯄꯤꯅꯤꯡꯉꯥꯏ ꯌꯥꯏ ꯂꯩꯇꯦ ꯄꯤꯔꯣꯏ ꯅꯪꯒꯤ ꯌꯥꯏ ꯂꯩꯇꯦ ꯅꯪꯅ ꯌꯥꯏ ꯄꯤꯌꯣ ꯍꯥꯏꯔꯕ ꯇꯥꯔꯒꯗꯤ ꯊꯋꯥꯏ ꯃꯤꯔꯦꯜ ꯑꯃ ꯁꯤꯟꯅꯧ ꯑꯗꯨꯒ ꯑꯣꯟꯅꯁꯤ ꯇꯣꯂꯦꯟ ꯀꯅꯥꯒꯤ ꯊꯋꯥꯏ ꯃꯤꯔꯦꯜꯕꯨ ꯅꯪꯉꯣꯟꯗ ꯑꯩꯅ ꯀꯜꯂꯨꯒꯗꯣꯔꯤꯕꯅꯣ ꯄꯤꯔꯣ ꯑꯩꯒꯤ ꯁꯨꯅꯤꯄꯥ ꯏꯆꯥꯅꯤꯄꯥ ꯃꯅꯤꯒꯤ ꯃꯆꯥ ꯈꯣꯡꯀꯨꯂꯥꯏ ꯆꯨꯗꯅ ꯆꯥꯎꯔꯦꯟ ꯊꯤꯗꯨꯅ ꯂꯩꯔꯤꯕꯁꯤ ꯃꯁꯤꯗ ꯊꯥꯒꯗꯣꯔꯤꯕ ꯆꯥꯎꯔꯦꯜ ꯀꯟꯅꯕ ꯌꯥꯏ ꯆꯥꯎꯔꯦꯜ ꯌꯥꯏꯗꯣ ꯑꯩꯉꯣꯟꯗ ꯄꯤꯔꯛꯎ ꯃꯗꯨ ꯅꯠꯇꯕ ꯇꯥꯔꯕꯗꯤ ꯂꯥꯏꯔꯦꯝꯕꯤ ꯅꯪ ꯃꯊꯣꯡ ꯃꯔꯝ ꯈꯪꯖꯔꯣꯏꯁꯤꯅꯤ ꯍꯥꯏꯗꯨꯅ ꯇꯣꯂꯦꯟ ꯐꯥꯒꯤ ꯇꯧꯅ ꯅꯣꯛꯂꯤ ꯂꯥꯏꯔꯦꯝꯕꯤꯗꯨꯅꯁꯨ ꯈꯥꯛꯅ ꯅꯣꯛꯅ ꯅꯪꯅꯕꯨ ꯀꯔꯤ ꯇꯧꯖꯕ ꯉꯝꯒꯗꯣꯔꯤꯕꯅꯣ ꯑꯃꯥꯏꯕ ꯇꯣꯂꯦꯟ ꯉꯝꯂꯕꯗꯤ ꯀꯤꯀꯨ ꯐꯣꯡꯖꯧ ꯍꯥꯏꯗꯨꯅ ꯍꯥꯏꯔꯝꯂꯒ ꯍꯦꯛꯇ ꯎꯆꯥꯎꯔꯦꯜꯗꯣ ꯐ꯭ꯔꯪ ꯍꯥꯏꯔꯝꯂꯒ ꯇꯨꯃꯤꯟꯅ ꯑꯃꯨꯛ ꯂꯩꯈ꯭ꯔꯦ ꯇꯣꯂꯦꯟ ꯑꯩꯅ ꯁꯣꯝꯗꯗꯤ ꯐꯥꯒꯤ ꯇꯧꯗꯅ ꯉꯥꯡꯂꯤ ꯃꯍꯥꯛꯅ ꯃꯁꯥꯎ ꯊꯤꯅ ꯁꯥꯎꯈ꯭ꯔꯕ ꯑꯣꯏꯔꯦꯀꯣ ꯈꯣꯡꯅꯥꯡꯁꯤ ꯊꯥꯗꯣꯛꯇꯨꯅ ꯆꯠꯈ꯭ꯔꯦꯅꯤ ꯃꯥꯗꯤ ꯀꯔꯣ ꯃꯥꯏꯀꯩꯗ ꯆꯠꯈ꯭ꯔꯦ ꯃꯃꯥꯏ ꯂꯩꯔꯒ ꯌꯦꯡꯂꯛꯄ ꯃꯇꯝꯗ ꯈꯣꯡꯅꯥꯡꯁꯤꯗꯒꯤ ꯈꯔ ꯆꯠꯊꯣꯛꯂꯒ ꯅꯥꯄꯤ ꯍꯥꯕꯨꯡ ꯀꯌꯥ ꯂꯩꯔꯤꯕꯗꯨꯗ ꯀꯔꯤꯒꯨꯝꯕ ꯑꯃꯅ ꯓꯔ ꯂꯥꯎꯅ ꯆꯠꯈꯤꯕꯒꯨꯝ ꯇꯣꯂꯦꯟ ꯁꯥꯃꯦꯟ ꯐꯪꯂꯦ ꯆꯦꯜꯂꯨꯗꯅ ꯅꯪ ꯑꯩꯅ ꯐꯪꯂꯕꯗꯤ ꯇꯥꯟꯅꯒꯦ ꯂꯥꯏꯔꯦꯝꯕꯤ ꯐꯥꯒꯦ ꯉꯁꯤꯗꯤ ꯍꯥꯏꯗꯨꯅ ꯇꯣꯂꯦꯟꯁꯨ ꯃꯈꯣꯡꯅ ꯃꯔꯝ ꯇꯥꯈ꯭ꯔꯤꯕ ꯑꯗꯣꯝꯗ ꯆꯦꯟꯁꯤꯟꯈꯤꯔꯝꯃꯤ ꯃꯈꯨꯠꯇꯨ ꯊꯥꯡꯒꯠꯇꯅ ꯈꯪꯒꯅꯤꯗꯅ ꯍꯩꯗꯨꯅ ꯃꯆꯤꯟꯗꯨꯅꯁꯨ ꯂꯥꯎꯏ ꯇꯣꯂꯦꯟꯁꯤ ꯃꯥꯒꯤ ꯃꯆꯤꯜꯗ ꯂꯩꯋꯥ ꯂꯣꯏꯅꯗꯨꯅ ꯂꯩꯕꯅ ꯂꯥꯏꯔꯦꯝꯕꯤ ꯑꯁꯤꯅꯁꯨ ꯁꯥ ꯃꯌꯨꯡ ꯌꯥꯕ ꯉꯝꯂꯣꯏ ꯍꯥꯏꯕꯒꯤ ꯆꯦꯜꯂꯤꯕꯅꯤꯀꯣ ꯄꯨꯔꯦꯜ ꯈꯨꯜꯗꯅ ꯍꯧꯖꯤꯛ ꯀꯝꯗꯧꯔꯤꯕ ꯊꯋꯥꯏ ꯂꯥꯛꯄꯗꯣ ꯅꯤꯡꯊꯤ ꯆꯥꯒꯤ ꯑꯣꯏꯅ ꯃꯅꯤꯅ ꯁꯔꯤꯠ ꯁꯔꯥꯠ ꯊꯥꯡꯒꯤ ꯊꯥꯡꯂꯣꯟ ꯇꯥꯒꯤ ꯇꯥꯡꯂꯣꯟ ꯑꯃꯗꯤ ꯀꯔꯝꯅ ꯂꯧ ꯁꯤꯖꯤꯟꯅꯗꯨꯅ ꯃꯔꯦꯞ ꯃꯑꯣꯡ ꯋꯥꯡ ꯆꯥꯎꯔꯕ ꯃꯄꯥꯡꯒꯜ ꯀꯟꯕ ꯃꯤꯑꯣꯏ ꯑꯃꯕꯨ ꯅꯝꯊꯒꯅꯤ ꯍꯥꯏꯕꯒꯤ ꯂꯧ ꯄꯨꯝꯅꯃꯛ ꯇꯥꯛꯄꯤ ꯇꯝꯕꯤꯔꯕꯅꯤ ꯇꯥꯛꯄꯒ ꯈꯪꯕꯅ ꯍꯥꯜꯂꯤ ꯑꯃ ꯇꯥꯛꯄꯗ ꯑꯅꯤ ꯆꯣꯡꯊꯣꯛꯅ ꯈꯪꯏ ꯍꯥꯏꯕꯗꯨꯅꯤ ꯍꯧꯖꯤꯛ ꯊꯋꯥꯏ ꯂꯥꯛꯄꯅ ꯇꯧꯔꯤꯕꯁꯤ ꯅꯤꯡꯁꯥꯅꯒ ꯕ꯭ꯔꯪ ꯂꯥꯎꯅ ꯁꯥꯒꯠꯂꯛꯄ ꯃꯇꯝꯁꯤꯗ ꯊꯋꯥꯏ ꯂꯥꯛꯄꯗ ꯃꯅꯤꯅ ꯌꯦꯡꯂꯒ ꯆꯥꯡꯌꯦꯡ ꯑꯃꯗꯤ ꯇꯧꯒꯦꯗꯅ ꯈꯟꯈ꯭ꯔꯦ ꯅꯪ ꯉꯁꯤꯗꯤ ꯈꯪꯒꯅꯤꯗꯅ ꯍꯥꯏꯔꯒ ꯃꯅꯤꯅ ꯆꯣꯡꯁꯤꯜꯂꯛꯂꯒ ꯊꯋꯥꯏ ꯂꯥꯛꯄꯒꯤ ꯃꯈ꯭ꯋꯥꯡꯗꯨꯗ ꯀꯣꯟꯒꯦꯗꯅ ꯇꯧꯕꯅꯤ ꯊꯋꯥꯏ ꯂꯥꯛꯄ ꯐꯜ ꯂꯥꯎꯅ ꯆꯣꯡꯈꯠꯂꯒ ꯃꯅꯤꯒꯤ ꯅꯈꯥꯡ ꯑꯗꯨꯗ ꯀꯥꯎꯈꯠꯄꯅꯤ
Mani na hakang tanan chali manato nagi nahi oro tay. Tauri si mo ne. Masong pak na igdre ta masya. Ay na tambiraga ay ngonda hana khut hai na masya. Nang lai na mo hai na mani khut chaw do ekta mo kubak bo bo phuduk laga phal law na mok chong sole. O hangoi tong sangbi phaga da basi mangai re amadu su phan phan ekta mok chong ki. Mong du ubada Lucy amadi sing mono langlen mangol du da phak thada na pham laga nokli. Chani pa ahal amadi machani pa ton bagi komai sibu yeng. Sing sanglan ngambi na su ni pa nang wato lo kay dorabagi haidana lauri. Mani na tok pa yaroy masi manam masi tatkay pudagi. Hay nang ay na pangladi kaya na tay saroy na sana kang na chancelo na. Hay na hay haidana lauri. Adubo tawa ay lakpa maray ka tingtok na suktok lam ya hayraga chanaroge haidana law siya lam laga thongga hala sam sin kirami. Mani matanda makwang mit laga ha haidana nok laga lehoy. Manato nahi tari abadu sumakut naman at taytok laga. Tauri si wane kaya ran lang na panawa kraba angang. Has untok na wadori da. Ay ngundagi hiya na mahang na sari sarat bukay krina ay natakpiraga. Lucina Machani pal manibu manakta kausele hairaga sum na wahaya makak hairam. Ibu nga napatole na chatkriba kongset ase masina mai paglakpatara badi isu sibu su hidak lang takto phajana thabiro hek halakpagane aiko suna nauni pa laingam ge manakta amuk halwairage ima na haibiriba sibu Manini imagi bungo nanaw ni padugi manakta matam khara muk lairudrapati soidana achan mirai nai haidana warau warau tawkiba tare warau chauba angang ni nanaw ni pam laingam se nangna sukhang ibaduni mani nokle hairaga ima adugidi thoina kari sulaiteda aigidi ima hoina laining mamafamda adumak laibada nachagidi warau puklauba laisagada basunati adubu ima Masi matangdi ima na pakumpiram. Hayoni ichagi kari paukong no. Ima na inaw ni palay ngamse. Ima na inaw ni palay ngamse. Tasiyang na ima gi hek ipuk thogi isa ni haidna. Ayamadi mayombi ay koy ni dagi hena nung sibi prema. Madu tabada Lucy nokla mamay tungo kangan hanjan kraga masani pada suk ni yengai. Kasing na makti mani masi phagi tawraga mama na kari hairaki yeng thok libani ko yam na maung malalag. Mamagi maung duda soidana konti saba tare kanuna mani na mangok thoklaga phagi tawbani daima. Asan miday na igandabi imani. Ngak imabu nokhan di aydana phagi taw chabani ma. Adubidi ima kari sulaite na sagidi. Ima na laining mafamda adumak chataga laibiyo na sana haijariba asumna pungin paumay na doon na lairing ay tawai lakpado maga muwang ba chaw ba chak manaba angang ani makut naman na paire hairing ang matfundangan ngay chelakli ay na nakapli mahang na makut naman ang paire katangkalaga chelakli ba angang ani dasu angang adogi mama ani na makuta wasa paire hai kadis tumdigi tanaragli tawai lakpa na kakuno hay na masin dasu law aduga sumang maya iduda damlaw na tamaga mahang manigi manak tam na hau thadana chenchele mani su ingang mami lautho ga yengalai ngang ai dig mama aduna sai ado pak lai ma ya tharaga tholo nang tholo ne maga sanabi na si yadini yungune angang ani nungai na sanaraga leiba si makhut namana paira thangkalaga chin gribani na unthong na tai saru dori de masya ipungo mani amadi ima Lucy ima singmanu langlen as thawai la pase anam yamna kalida amuk tangdi masibu sei thangbiyo mama dun hairam laga angang sing makut pai sing laga pukre angang ani ju kap tan makut na mamito noi dun chatkira mani nok sira sau sira gyan tadre magi manaw ni pa thawai la pana marum dal lumag humang na pi ka kay laibadu singmanu lang thuk hogat laga thawai la ko makut pai ga sing thokre Nang natawri ba si Karino? Nangonda ay na kari hay. Nangonda ay na kari hay ba ni? Asyam na tawag no hay na kayarak hay ba na tro? Ayan iyan na kaado da putok re hay raga. Dam taway la ko da putaw ko. Tanana su kamdi. Lucy ma su kara puso no matagam lay. Manidi masil kom na tik nokli. Manaw ni pa taway la ko ri mataw da kanana bo nokning loy tawri ba. Mangaw ang thok na tidaw ri yan na kalam. Asum na lairing matamta makoygi sireida hauriba singado khangawduna singado ki manungdagi
บักเหล่านั้นพูดลักขีบมาโคลมาขักทุกีสิ่งของเดลัยมาเผาบักขักตันตากันนี่กาจิกตั้งลับทุกครั้งดีมาโคลดูอามาตาร์สิ่งนู้นมาสิดกีพูดลักตัวนะสิ่งสิหานะเจ้าว่าจังดูดกีกาจิกสาวคนละกุมตัวมาสิตัดสิ่งนะสาวคนละบักขักตันตีสิ่งสิมาฟัมดาไล่กระไม่เสร็จปะหอรักลิบันกระไม่เสร็จปะสินะสิ่งสิขาราพันตุกสาวทุกปกิโมงสุมาลลิบันสิ่งสิกิมาทักลานอุรุกอังอุปปาริงกายาสูไปดูนัดสัตย์มาทำดิจาระจระหูจันเครมนุมิดางวยรังกิมาทำยาวชิลักปัสสิดานักลามารอมนันหูจิกทวายนักลามารอมนันหูจิกสาฟบัดวักฮัลลักมาหางวักฮัลมาพุ่งผ่านลักแล้วมาทำสิดามานักตะนิปีตาโทลบิตานาวรบิไลซาบิกายานิฮิดากเสียมนันมาคิมาซาดามาไรบักฮิดากทอมบิดนัทาวลจังเจรกไลรัมบัดุดามาคิอาฟิงไฟวัยนฟุกฮาวลิมักขวางนัทางเงียบลิบอยนิงนันมาคุลอดุนัทางดุเซตเกตาวิอดุทางเงียบลำดรีมาคิมาซาดาลานกุบเซลกะทำลิบันิโกมาคิมักขวางมาปาดกินามาข้าเปาฟุกลาวน์ฮาวลปัดุดาลาสุตากันพิบะมาไม่ตาตาเลยอิทุกเลยนิปีสิงอดุนอิมาลาวนะมาไม่ชิงอนทุกตันเลยทางนั้นมีกุปตาชาปะบะมาเกี่ยนตารักตุนตาคริบลาดูบุทางกัลลักมาคุลอันนี้ดูนะมาตุงมามังนกุปเชลักการิโนไอ้ดูนะakuอีบัดดีมาคิวคัลดีนิปีสิงห์เสมังนูคิบสักมานี่นิปีตระตุโอยระบนิงลีบันีมาคิมาชาดาลายอกตินอกปุกิยาวกริบันุสิอดูขายดูคิบมาตั้มตะคักตันีมังนูคัลตารักลีบัสิมารางตอริงไงคุลากปีอดูสังสิไลตรงเส้นปานดูเดลียบเลยหายเลยกะมานายรู้ว่าอันนี้เดอินกิปิกนิป้าสิเขาสิมาพีทัวร์แล้วมักมาชาสิวเขามาปงพานตาระรีหายมานายรู้ว่าสิ่งนั้นผู้เสลักลีบาฟิโรลาโดเขาจะขุดักตะชาบวดลิชินบิกรีมาดูเด็กขุลากปะดูนะอีปุ่งโอชาพบ้านั่งว่าเขามาปงพานดีตาเลยแต่นะก็นั่งว่าเขาตารักนับขอนับดากายาดีว่าเคยคอยเตียปุ่งโอนั่งผู้เขาสิน่าชาดาการิสุนุงไอตาบลายตระบะหายรักลีบาฮัลดูกิปะคมปีบกิมหุตตาตั้งมาหักอัตยอโคยบดลายดิบสิงห์ดูดตาเยียงดูน่าไลครีมาคิมาชาดูสูมิโอทาวลเสียงขันนะยามนับขันน่าไลบกิมองดูมาดูดกิคุลากปัสสินะวัคลมาปุ่งพานมังลาระบะอามากุมตาวเรมาสิปุเมนปาวเมนนับยาคิรอยขุดักอสิดากาสิกิมาปาลดูกิปุทอรักโลมาปาลดูนุงสายยัยฮันดูนะเงียกตั้งมาชาสิทำสียัยดูนะหายบดกิมานายรอยบสิงดูนะชาพบดูนุงชาชมนุปุทอรักพาจาระบะอูนัชนวพานมาจ้ามาคักทาระกะมาดูดาฟามาลิชาพบอดูกะนุงชาหายทรักปกิมาตามยัยทรักมาตามสิดามาชาดพูลารีลากปะดูนะมาคิมานายรู้ยังไม่ได้อินกิดปีกรีนี่ป้ามาซาซีเองบัดมาติกมังอัลสูยาวนะตัวมาอูรีนักข่อยเนี่ยกุบเชนนักดับมันหามาอีบัดตัวเล่นนี่มาจ้าไหลงำนะให้รำนี่ว่าฟังมาดูไอ้ข่อยนี่เฮกตกไปยาดีอะดูบุมาดูมักฟันเอาไว้ดูนะสูนี่ป้าสิการามันนี่ปานมาร์กสิกายามุกยามนะมารู้ไว้บันนี่ปานูให้บัดดูมาดูขังตกตบยาดับมันचलोกุบเชนนักเลยเขาท่าดังเอารีไปอามุกเสียนกี่กันชุมเนี่ยคุลากปตุนหายไปตะกี้มาได้รอยกายานะชาวบ้านกี้อากวยไปขจิกลับทุกแล้วก็เสียนตุนเลยชาวบ้านมาหักงัวเขาตาร์ก็มาทำมาสิดามาหักเลยรำลีบัชิสุอดุมักสามนารีมาเจลว่างางทุกปัสสุตาวทีการะว่าดิกิทุกขี้ใบยากะตะกี้ลำบีนะการอมตุนหายนะมามิตุไล่กะดิยังบัลเลบลำเดชชาวบ้านการิโนมาคอยนะไอ้บุอาราปัสสิตะกี้ก็เสียนเสนอร์กะเลยริบัสิบุตัวเสียงนะมาคุยนะไอชิบุพาระกับปุรักลิบชาลามาคุยนะงานรีบลอนสิชูมิได้ล้วนบุตรโอเยบุอิทายไทยระดนะกันนะมาเข้ามากตาสิทียาริบมาใครดีไอมาฟังมาสิเดกีถ้าตกลักเจลาวันนี้พากันนี่ไอบุลูนัจานะตัวบุกิมงชูลีลำลักกายกเลยบ้าอาชิบุมนะบ้ากังลุมาท่องมาลงขันเดบสิงห์สิกาปุ่งเงินป่าววินรูปยาบันทีอิสานอิรอมดมเลยเจรกะขอยมฟัตบยายตมาบุตรีเจรกะมายุนาจับนะไอ้ที่อัฐวยบันขังกันนี่นะเฮ้ยหายนะพวกเรานะฮาวละกันนักละมันจะเชียนกี่ตัวอีบ้ามาชามูฟ้าบ้าอันนี้จังเชลกะชาบะบกิมาคุนามานาตาพาใครแล้วก็สโรสิงเชลกะมาใช้พลังมาฟังมาดูดมุงลากกันนั่นทีชาวปัดรักเรานะตายโอ้ยมาใช้ยามนักลีเนี่ยไอ้กิชาสินะอิชวนทารีบัสินะกรีก
ꯅꯨꯃꯤꯠ 8ꯅꯤꯒ ꯆꯔꯥ ꯍꯦꯜꯂꯨꯕ ꯃꯤꯗꯥꯒ ꯍꯦꯛ ꯃꯥꯜꯂꯗꯅ ꯄꯨꯛꯁꯤꯁꯨ ꯏꯁꯨ ꯁꯤꯠꯂꯦ ꯇꯧꯔꯤꯁꯦ ꯃꯁꯤꯒꯤ ꯃꯤꯑꯣꯏꯁꯤꯡꯁꯤ ꯃꯊꯤꯕꯣꯡꯁꯨ ꯑꯣꯟꯊꯣꯛ ꯌꯥꯝꯅ ꯆꯥꯔꯝꯒꯅꯤꯗ ꯃꯁꯦ ꯈꯪꯒꯅꯤꯗꯅ ꯍꯥꯏꯗꯨꯅ ꯐꯨꯛ ꯍꯧꯒꯠꯂꯒ ꯃꯇꯨꯡ ꯑꯣꯟꯊꯣꯛꯂꯒ ꯆꯠꯈ꯭ꯔꯤꯕ ꯅꯤꯄꯥꯗꯨꯒꯤ ꯃꯈꯣꯡ ꯄꯥꯏꯔꯦ ꯍꯥꯏꯔꯒ ꯂꯥꯛꯇꯅ ꯃꯍꯥꯛꯅ ꯆꯤꯡ ꯅꯨꯄꯥꯗꯨ ꯃꯃꯥꯏꯗꯨ ꯎꯞꯁꯤꯜꯂꯒ ꯌꯥꯃꯥꯡꯗꯨꯅ ꯂꯩꯃꯥꯏꯗ ꯐꯨꯠꯆꯜꯂꯒ ꯇꯥꯕꯅ ꯍꯥꯏꯗꯨꯅ ꯉꯥꯡꯈꯤ ꯅꯤꯄꯥ ꯑꯃꯨꯛ ꯆꯦꯟꯁꯤꯜꯂꯒ ꯁꯥꯕꯕꯒꯤ ꯃꯈꯨꯠ ꯅꯥꯝꯃꯅ ꯃꯛꯁꯝꯁꯨ ꯄꯥꯏꯔꯦ ꯃꯈꯨꯠ ꯅꯥꯝꯃꯅ ꯃꯁꯥꯒꯅꯨ ꯄꯥꯏꯔꯒ ꯋꯥꯡꯅ ꯊꯥꯡꯒꯠꯂꯤ ꯑꯗꯨꯒ ꯁꯥꯕꯕ ꯂꯩꯃꯥꯏ ꯃꯄꯥꯗꯨꯒ ꯇꯝꯅ ꯕꯥꯛ ꯂꯋꯥꯏꯗꯨꯅ ꯇꯥꯕꯅꯤ ꯃꯇꯝ ꯑꯁꯤꯗ ꯈꯨꯂꯥꯛꯄꯗꯨ ꯆꯦꯟꯊꯣꯔꯛꯂꯤ ꯍꯩ ꯉꯥꯏꯈꯣ ꯅꯈꯣꯏꯅ ꯇꯧꯔꯤꯕꯗꯨꯕꯨ ꯀꯔꯤꯅꯣ ꯁꯣꯏꯗꯅ ꯁꯤꯅꯕ ꯇꯥꯔꯦ ꯊꯥꯗꯣꯛꯑꯣꯅꯦ ꯂꯥꯎꯔꯤ ꯈꯨꯂꯥꯛꯄ ꯅꯤꯄꯥ ꯃꯆꯥ ꯑꯁꯤ ꯂꯣꯏꯁꯤꯜꯂꯒꯦ ꯑꯩꯈꯣꯏꯒꯤ ꯂꯩꯔꯤꯕ ꯃꯤꯁꯤꯡꯁꯤꯕꯨ ꯃꯍꯥꯛꯅ ꯍꯥꯠꯀꯦ ꯍꯥꯏꯗꯅ ꯃꯈꯨꯠ ꯈꯨꯇꯨꯝ ꯁꯤꯡꯗꯨꯅ ꯈꯨꯠ ꯊꯥꯔꯤ ꯃꯁꯤ ꯂꯣꯏꯁꯤꯜꯂꯒꯦ ꯑꯃꯥꯏꯕ ꯇꯣꯂꯦꯟꯒꯤ ꯃꯆꯥ ꯑꯃꯁꯨ ꯑꯣꯏꯔꯕꯁꯨ ꯑꯩꯈꯣꯏ ꯂꯦꯝꯅ ꯃꯥꯡꯍꯟꯅꯤꯡꯗ꯭ꯔꯦ ꯂꯥꯛꯄꯗꯨꯅ ꯑꯩꯅ ꯉꯥꯏꯈꯣ ꯍꯥꯏꯔꯕꯗꯤ ꯉꯥꯏꯈꯣ ꯅꯅꯝ ꯀꯜꯂꯕꯗꯤ ꯆꯩꯔꯥꯛ ꯐꯪꯒꯦꯔꯥ ꯁꯛ ꯌꯥꯝ ꯆꯥꯕꯁꯤꯅꯦ ꯍꯩ ꯁꯥꯐꯕ ꯅꯤꯄꯥ ꯃꯆꯥ ꯏꯪꯊ ꯇꯞꯊꯧ ꯇꯣꯂꯦꯟꯒꯤ ꯃꯆꯥ ꯅꯤꯄꯥ ꯂꯥꯏꯉꯝꯅ ꯅꯍꯥꯛꯁꯦ ꯑꯩꯈꯣꯏꯒꯤ ꯃꯐꯝꯁꯤꯗ ꯂꯥꯏꯌꯦꯡ ꯄꯊꯥꯞ ꯆꯠꯊꯔꯒ ꯊꯝꯃꯨ ꯐꯔꯦ ꯍꯥꯏꯔꯀꯥꯟꯗ ꯊꯥꯗꯣꯛꯑꯣ ꯍꯥꯏꯗꯨꯅ ꯁꯤꯟꯅꯔꯝꯕꯅꯤ ꯑꯩꯈꯣꯏꯕꯨ ꯊꯥꯖꯗ꯭ꯔꯤꯕ ꯀꯔꯤꯒꯤꯅꯣ ꯅꯊ꯭ꯋꯥꯏꯃꯛꯄꯨ ꯑꯩꯈꯣꯏꯅ ꯀꯟꯕꯤꯔꯛꯂꯒ ꯃꯆꯤ ꯂꯦꯡꯗꯨꯅ ꯂꯩꯌꯨ ꯃꯗꯨꯗꯒꯤ ꯅꯍꯥꯛ ꯀꯥ ꯍꯦꯟꯖꯜꯂꯛꯂꯕꯗꯤ ꯑꯩꯈꯣꯏꯅ ꯅꯍꯥꯛ ꯂꯦꯝꯅ ꯊꯥꯔꯣꯏ ꯇꯨꯃꯤꯟꯅ ꯂꯩ ꯁꯥꯕꯕ ꯀꯔꯤꯅꯣ ꯍꯥꯏꯔꯤꯕꯁꯤꯕꯨ ꯏꯅꯤꯡꯊꯧ ꯂꯥꯏꯉꯝꯅ ꯑꯩꯕꯨ ꯀꯟꯕꯤꯔꯒ ꯃꯐꯝ ꯑꯁꯤꯗ ꯁꯤꯟꯅꯕꯤꯔꯝꯃꯤ ꯍꯥꯏꯕ ꯃꯁꯤꯕꯨ ꯑꯣꯏꯊꯣꯛꯄ ꯌꯥꯕ꯭ꯔꯅꯤ ꯅꯠꯇꯦ ꯃꯁꯤ ꯁꯨꯡꯑꯣꯏ ꯑꯣꯏ ꯏꯅꯤꯡꯊꯧ ꯂꯥꯏꯉꯝ ꯀꯔꯝꯕ ꯃꯇꯝꯗ ꯑꯩꯒꯤ ꯅꯥꯛꯇ ꯂꯥꯛꯂꯝꯒꯗꯧꯔꯤꯕ ꯂꯥꯛꯄ ꯇꯥꯔꯕꯁꯨ ꯑꯩꯕꯨ ꯁꯅꯥꯈꯣꯜꯗ ꯄꯨꯕꯤꯔꯝꯒꯅꯤꯅ ꯈꯨꯂꯥꯛꯄ ꯑꯗꯨ ꯑꯣꯏꯔꯕꯗꯤ ꯑꯩ ꯍꯧꯖꯤꯛ ꯏꯁꯥꯁꯦ ꯀꯔꯤꯁꯨ ꯑꯁꯣꯟ ꯑꯅꯥ ꯂꯩꯇ꯭ꯔꯤ ꯑꯩꯕꯨ ꯊꯥꯗꯣꯛꯄꯤꯔꯣ ꯑꯩ ꯃꯐꯝ ꯑꯁꯤꯗ ꯀꯨꯏꯅ ꯁꯥꯡꯅ ꯂꯩꯅꯤꯡꯗꯦ ꯈꯣꯏꯌꯨꯝ ꯐꯠꯇꯕ ꯌꯥꯏ ꯇꯝꯃꯒ ꯁꯥ ꯃꯌꯨꯡ ꯌꯥꯒꯗꯕꯒꯤ ꯑꯩ ꯉꯥꯏꯗꯨꯅ ꯂꯩꯔꯕꯅꯤ ꯋꯥꯍꯩꯗꯨ ꯍꯦꯛ ꯍꯥꯏꯔꯛꯄꯒ ꯃꯍꯥꯛꯀꯤ ꯃꯅꯥꯛꯇ ꯂꯩꯔꯝꯕ ꯅꯤꯄꯥ ꯃꯆꯥ ꯐꯕꯁꯤꯡ ꯃꯅꯤꯡ ꯍꯟꯅꯈꯤ ꯃꯔꯝꯗꯤ ꯌꯥꯏ ꯇꯝꯕ ꯍꯥꯏꯔꯤꯕꯁꯤꯁꯨ ꯃꯈꯣꯏꯅ ꯈꯪꯅꯗꯅ ꯀꯤꯅꯗꯨꯅ ꯂꯩꯕꯅꯤꯅ ꯃꯈꯣꯏ ꯌꯥꯝꯅ ꯀꯥ ꯍꯦꯟꯅ ꯀꯤꯔꯝꯃꯤ ꯈꯨꯂꯥꯛꯄꯗꯨꯁꯨ ꯇꯨ ꯆꯨꯡꯈꯤ ꯂꯥꯏꯉꯝꯅ ꯍꯥꯏꯈ꯭ꯔꯤꯕꯗꯨꯒ ꯅꯤꯄꯥ ꯑꯁꯤꯅ ꯍꯥꯏꯗꯣꯔꯛꯂꯤꯕꯁꯤꯒ ꯏꯆꯝ ꯆꯝꯕ ꯀꯔꯤꯁꯨ ꯈꯪꯖꯗꯕ ꯇꯨꯁꯣꯟ ꯃꯥꯟꯁꯣꯟꯕ ꯀꯅꯥ ꯂꯩꯖꯗ꯭ꯔꯕ ꯑꯃꯒꯨꯝꯅ ꯂꯥꯏꯉꯝꯅꯗꯤ ꯍꯥꯏꯔꯝꯂꯤ ꯑꯗꯨꯒ ꯅꯤꯄꯥ ꯑꯁꯤꯅ ꯌꯥꯏ ꯇꯝꯃꯒ ꯃꯥꯌꯣꯛꯅꯒꯗꯕ ꯃꯤꯁꯛꯅꯦꯅ ꯃꯁꯥꯅ ꯑꯇꯥꯛ ꯑꯐꯣꯡꯅꯔꯛꯄꯁꯤꯗ ꯈꯨꯂꯥꯛꯄꯗꯨꯅ ꯀꯔꯤ ꯍꯥꯏꯕ ꯅꯤꯄꯥ ꯃꯆꯥ ꯅꯪꯕꯨ ꯈꯣꯏꯌꯨꯝ ꯐꯠꯇꯕ ꯌꯥꯏ ꯇꯝꯃꯒ ꯁꯥ ꯃꯌꯣꯡ ꯌꯥꯒꯗꯕꯅꯤ ꯍꯥꯏꯕ ꯅꯠꯇꯦ ꯅꯥꯛ ꯆꯣꯏꯔꯣꯟ ꯐꯥꯔꯣꯟ ꯄꯉꯥꯡꯗ ꯉꯥꯡꯂꯦ ꯅꯕꯨꯗꯤ ꯅꯔꯧꯁꯤꯡ ꯍꯧꯖꯤꯛ ꯐꯛꯆꯤꯜꯂꯤ ꯅꯠꯇ꯭ꯔꯥ ꯅꯆꯤꯟꯖꯥꯛ ꯆꯥꯗꯕꯁꯨ ꯀꯨꯏꯔꯝꯂꯒꯅꯤ ꯀꯅꯥ ꯂꯩ ꯃꯊꯦꯜ ꯂꯨꯈꯣꯏ 8 ꯂꯥꯡꯒꯗꯕꯅꯤ ꯆꯥꯅꯕ ꯆꯥꯛ ꯌꯥꯝ ꯆꯥꯎꯔꯕ ꯄꯥꯇ꯭ꯔ ꯑꯃꯗ ꯍꯥꯞꯂꯦ ꯍꯥꯏꯔꯒ ꯅꯤꯄꯥ ꯑꯁꯤꯒꯤ ꯃꯥꯡꯗ ꯈꯤꯟꯖꯜꯂꯨ ꯍꯧꯖꯤꯛ ꯐꯥꯜꯍꯟꯒꯗꯕꯅꯤ ꯍꯥꯏꯈꯤꯕꯗ ꯉꯥꯏꯔꯦ ꯍꯦꯛꯇꯃꯛ ꯄꯨꯊꯣꯔꯛꯂꯤ ꯃꯈꯣꯏ ꯀꯨꯜꯒꯤ ꯃꯅꯥꯏꯔꯣꯏꯁꯤꯡ ꯑꯗꯨꯅ ꯃꯃꯥꯡꯗ ꯈꯤꯜꯂꯛꯄꯗꯨꯗꯤ ꯑꯆꯥ ꯑꯊꯛ ꯑꯍꯥꯎ ꯑꯊꯨꯝ ꯀꯌꯥ ꯃꯈꯨꯠꯇꯣ ꯍꯥꯝꯕ ꯌꯥꯝꯗꯕꯤ ꯃꯈꯨꯠ ꯑꯅꯤ ꯆꯪꯅ ꯑꯣꯏꯌꯦ ꯒꯤꯠ ꯍꯦꯛꯇ ꯅꯝꯃꯤ ꯁꯥꯐꯕꯗꯨꯁꯨ ꯆꯥꯔꯝ ꯆꯗꯠꯅꯔꯒ ꯃꯍꯥꯛꯇꯤ ꯂꯩꯔꯛꯂꯕꯅꯤꯅ ꯎꯃꯪ ꯋꯥꯃꯪꯗ ꯆꯠꯇꯨꯅ ꯂꯩꯔꯛꯄꯗꯨꯁꯨ ꯏꯁꯤꯡ ꯈꯔ ꯊꯛ ꯋꯥꯍꯩ ꯃꯇꯦꯛ ꯃꯌꯥ ꯈꯔ ꯆꯥꯕꯗꯒꯤ ꯍꯦꯟꯅ ꯆꯥꯔꯛꯇ꯭ꯔꯕꯅꯤ ꯃꯍꯥꯛ ꯑꯗꯨꯅ ꯉꯁꯤꯗꯤ ꯃꯕꯨꯛ ꯑꯗꯨ ꯄꯣꯛꯈꯥꯏꯗꯤ ꯈꯛ ꯈꯥꯛꯄꯅꯤ ꯍꯦꯛꯇ ꯇꯞ ꯇꯩꯉꯣꯏ ꯆꯥꯁꯤꯜꯂ ꯆꯥꯕ ꯂꯣꯏꯔꯦ ꯍꯥꯏꯔꯕ ꯀꯥꯟꯗ ꯈꯨꯂꯥꯛꯄꯗꯨꯅꯁꯨ ꯈꯪꯂꯤ ꯅꯤꯄꯥ ꯑꯁꯤ ꯆꯥꯕ ꯊꯛꯄ ꯐꯖꯅ ꯉꯝꯂꯤ ꯃꯁꯥꯁꯤ ꯁꯣꯛꯇ꯭ꯔꯤ ꯃꯗꯨꯅ ꯊꯥꯗꯣꯛꯈꯤꯕꯁꯤꯅ ꯃꯍꯥꯛꯀꯤ ꯑꯆꯨꯝꯕ ꯑꯃ ꯑꯣꯏꯔꯒꯅꯤꯗꯅ ꯈꯜꯂꯛꯂꯗꯨꯅ ꯆꯠꯄ ꯌꯥꯕꯒꯤ ꯑꯌꯥꯕꯁꯨ ꯄꯤꯔꯛꯂꯝꯃꯤ ꯁꯥꯕꯕꯅ ꯈꯨꯂꯥꯛꯄ ꯑꯩꯗꯤ ꯃꯐꯝ ꯑꯁꯤꯗꯒꯤ ꯑꯩꯅ ꯂꯩꯔꯝꯈꯤꯕ ꯃꯐꯝꯗꯣ ꯆꯠꯀꯗꯕ ꯂꯝꯕꯤꯁꯨ ꯈꯪꯖꯗꯦ ꯌꯨꯝꯁꯨ ꯑꯃꯅꯤꯈꯛ ꯂꯥꯟꯅ ꯇꯥꯕ ꯑꯣꯏ ꯃꯐꯝꯗꯣ ꯈꯨꯟꯇꯥꯛ ꯂꯥꯟꯁꯤꯕꯒꯨꯝꯅꯁꯨ ꯇꯧꯏ ꯑꯗꯨꯒ ꯃꯐꯝꯗꯨꯗ ꯃꯁꯛ ꯃꯑꯣꯡ ꯆꯞ ꯃꯥꯟꯅꯔꯕꯤ ꯅꯨꯖꯥ 8 ꯈꯛꯁꯨ ꯑꯩꯅ ꯎꯈꯤꯕꯅꯤ ꯃꯗꯨꯒꯤ ꯃꯔꯛꯇꯨꯗ ꯈꯣꯏꯌꯨꯝ ꯐꯠꯇꯕ ꯌꯥꯏ ꯇꯝꯕꯅꯁꯨ ꯑꯩꯕꯨ ꯀꯣꯞꯁꯦꯟ ꯁꯦꯟꯅꯗꯨꯅ ꯂꯩꯈꯤ ꯍꯥꯏꯔꯤꯕ ꯃꯐꯝ ꯑꯗꯨꯗ ꯑꯩꯕꯨ ꯄꯨꯕꯤꯌꯨ ꯑꯩꯒꯤ ꯈꯨꯠꯇ ꯂꯣꯏꯅꯕ ꯃꯣꯔꯦꯡ ꯊꯥꯡꯁꯥꯡ ꯃꯇꯤꯛ ꯃꯌꯥꯏ ꯂꯩꯔꯕ ꯈꯨꯠꯂꯥꯏ ꯑꯗꯨꯃꯁꯨ ꯃꯈꯣꯏꯅ ꯂꯥꯛꯍꯧꯃꯨꯜꯍꯧꯔꯕꯅꯤ ꯃꯐꯝ ꯑꯗꯨꯗ ꯑꯩꯅ ꯆꯠꯂꯦ ꯍꯥꯏꯔꯒ ꯃꯗꯨꯕꯨ ꯊꯤꯔꯨꯔꯒ ꯑꯩꯅ ꯁꯥ ꯃꯌꯣꯡ ꯌꯥꯗꯕꯗꯤ ꯁꯨꯡꯌꯥ ꯌꯥꯔꯣꯏꯗꯧꯔꯤ ꯁꯥꯕꯕꯅ ꯍꯥꯏꯔꯤꯕꯗꯣ ꯃꯈꯣꯏ ꯋꯥꯈꯜ ꯃꯦꯟꯃꯥꯟ ꯑꯃ ꯇꯥꯖꯗꯤ ꯑꯗꯨꯕꯨ ꯅꯤꯄꯥ ꯑꯁꯤ ꯈꯨꯜ ꯑꯁꯤꯗ ꯀꯨꯏꯅ ꯁꯥꯡꯅ ꯐꯥꯊꯔꯒ ꯊꯝꯂꯕꯗꯤ ꯈꯨꯗꯣꯡ ꯆꯥꯗꯕꯁꯨ ꯂꯥꯛꯄ ꯌꯥꯏ ꯈꯜꯂꯔꯗꯨꯅ ꯃꯈꯣꯏ ꯁꯥꯐꯍꯧꯅꯕ ꯅꯤꯄꯥ ꯑꯁꯤ ꯆꯠꯆꯈꯤꯅꯕ ꯑꯗꯨꯃꯛ ꯃꯍꯥꯛꯅ ꯍꯥꯏꯔꯤꯕ ꯃꯐꯝ ꯑꯗꯣ ꯃꯅꯥꯏꯔꯣꯏꯕ ꯑꯃ ꯊꯥꯔꯦ ꯍꯥꯏꯔꯒ ꯊꯤꯜꯍꯟꯕ ꯆꯠꯈ꯭ꯔꯦ ꯃꯈꯣꯏꯅꯗꯤ ꯃꯐꯝ ꯑꯁꯤꯗ ꯀꯨꯏꯅ ꯁꯥꯡꯅ ꯂꯩꯔꯛꯄꯅꯤꯅ ꯀꯗꯥꯏꯗ ꯀꯔꯤ ꯂꯩ ꯍꯥꯏꯕꯗꯨ ꯈꯪꯏ ꯃꯥꯅꯤ ꯃꯃꯥꯡꯒꯤ ꯃꯇꯝꯗꯁꯨ ꯈꯨꯜ ꯑꯣꯏꯅ ꯇꯥꯔꯝꯕ ꯍꯧꯖꯤꯛꯇꯤ ꯐꯠꯇ꯭ꯔꯕ ꯂꯝꯂꯩ ꯃꯍꯦꯂꯣꯏ 8ꯅ ꯍꯦꯟꯅ ꯇꯝꯊꯤꯅ ꯑꯣꯠ ꯅꯩꯕ ꯃꯐꯝ ꯑꯃ ꯑꯣꯏꯕꯗꯒꯤ ꯃꯤ ꯑꯃꯗ ꯇꯥꯕ ꯉꯝꯗꯅ ꯇꯨꯝꯅ ꯇꯥꯛꯅ ꯈꯨꯟꯇꯥꯛ ꯂꯥꯟꯁꯤꯈ꯭ꯔꯕ ꯃꯐꯝꯅꯤ ꯑꯗꯨꯒꯨꯝꯂꯕ
ตักอินคงให้ริมาฟัมมาฟัมดูดานี่ชัดคริบัดทินคริบัดมาทำดิลีปะไลตนะฮาวจินที่นุมชิมาชูฮาวจินคริมาทั้งกี่อายุเอ็นดาอังันบัดนี่พูรมเทลคุลมาวงมาตาวรักลาบันนี่ฮาวจิกตีนักลามารอมดามากีพาวดรักลิบัลลิคุลลามาดิชรุงกุมนไลมาอิดหูทักริบัสิงมาดูดากีมาทงมารัมขังนึงอิสิงบรูบรูเฮกตะกามกลักตนะอิสิงซาบะอิสิงขาจิทุกปะทุ่มบะไฮบดูพูรมเทลคุลออยรักลาบันมารักชิดาปิตรูชมาซาเซอดุมักอนาลายงขังดนาดุนไลริบัสิมาจารุมาจานิปาสิบุปูระกะคุลสิบุทัดุนิงลีอดุบุคุณจามียามกิวารีบมาอายุกิมาตามาชิดาลาวนันบกิตามักตามิฟัมมาชุพังลำฟัมสิดาลุสิงปุเรลโอยนพัมลริบาเซคุณจามียามกิมารักตะกีมาสามูขรับฮาบะโชบะกาวนิปามันมิฟัมสิบุลุสิงละกะพัมมีโชมาสิมามังกิมาตัมดาตัปังนลัยเจรามันีอดูมาตังมาตัมนิยาดาบตะกีคุลสิกิมาติกชาบคุลักปะไฮบดูมาไลรักตาบตะกีมาหักนาฮูสิกมียามกิลุสิงปุเรลโอยบะไฮบดูมิพัมสิดาดิโอยรีวางชาวิมาซาตัปังนิซาบสุกงกายนิมาหักนาซาริบาสิสักยามซาบะอปังไฮดนะสุมียามนะขังนะบะมิเซกอมันีมีไว้นะกันนานมาไข่ทาบีบันติมียามดูกิมาโกกตะมาหักนะพัมเลไฮระกาสุมนะไฮรีคุณจามียามสุตาบิวคุลสิดาลิคุลสุรงกายาพาวรักลิบะอาทิโอยเกนะขานะพาวรักลิบะตุกุมตาวรักลิบะสิมาสิดาอีโคอีเกนะคุลสิบุฮงนะจันนะคิบะมีรีเฮกฮงทางดอกปะดามาคงกักปะนะตระกันนะมาคอยนะโลนะทุนนะเซลามาตาระบะสุการิโกมาทั้งพังมาตัมดามังกักละกะขัดปะมาสินะอีโคอีพิเรบโอชินัตระบดีอามาจันนะคิอานิเซนะคิคุลสิอดุมังมังตักละบะคุลไฮบะตุมโอยาวระกันีการิโกมาคุดงทีบะมาลักละบะชูชับมานะทวายคุบักตะฮับละกะมายุกนะบะไฮบะสินะอีโคอีจิละบะพิเรบมาโอยเนี่ยลาวชิงาสิดิชัวมาตะปังบะสินไฮริกลิบะวาฟัมสิดาจามียามสุโลอินะมักฮูทาดนะยานะนามมาคุยกิสัตนิงไฮระบสุสัตพัมไลตีหงนิงไฮระบสุหงพัมไลตีลำเช้านะไลมารังไกนะลำในลำหางไลไฮตุนะสุสัพพัมทัพพัมหิงพัมนุงไอบังฟัมไฮบสิมาดีอัตางมาโอยตุนะตะไลริบันินะโชมันไฮวฟัมดุดมียามอามัตตุโอยนะสุเลบนะคราบันมาสิดามาจารุอามาดีมามาจาดีคุลสิหงนิงลีอดุบุหงบดียารอยดอยสปีทาระกะไลคราบะไลดียามกังตาวครีมาจารุมามิตกิมาปีกังเดมาชานิปะปิตรูสิบุพากัลกปะงายบิดวารีอดุปิตรูนนารีบสิดีการิมารัมกินุไฮบดิคังดรีชาวระบะไลเรลดูไลนุงดกีมาโคนคนชินมาไม่ดูไปเรกสิงทุกลูบดูดกีไลเรลไลชูคราบันิมาชานิปะปิตรูสิปานดะพุดกตะบกิวานินุงดดิชาวคราบันิไลเรลไลชูตุชัมนะไฮเรระบดามากิมาชาดาไลเรลไลทุงไฮบดูปักตุนะไลระบันิไลเรลซาจิกไฮบดูมาว่ากิมาตัมดาไปที่โอยดับปักเรียบดุนมาพาลดับพุดกมหุดหุดมารังบันีอดูมากิมาชาดพุดกลิบสินะนุ่งดูพุดกปนีนักนานะสุขังมังมดาวันชุมนะมาจากิมงดูเยียงนะไลยังไงดามาพาลชุมดกิปาวท่าไม่กี่คนเจลสุหายมานบัมนักวรักลัมเจนทัวร์ไอปาวท่าไม่อมุกหลักลับราหายนะอดูปาวท่าไม่ดูไอรัมทรีชุมบุไอตุนไลชุมนะอิตัยมาอีแต่มันบ่เข้าสิใครโดนมีบเนาะไอ้คนน่ะชุมขังจับดาปิกรูโดมาสร้างงามดริบโดพาเลนิงไงฮิดักอามาคักไลรีไฮดนะไอ้น่ะไฮบลักษบันการีฮิดักปุไอริบันนี่อีพงว่าชมบ้าอัตไอฮิดักนัดเจดิดานะฮันไว้ไอ้คนยี่คุลสิดามาตัวน่ะอาฮัลลัมลสิงนะเสียมชานุระเสียมบีรัมบะมานามาสิงฮิดักอามาคักการิกมบะเสียละบะตาบูมนุงอามาดะฮับตุนัททำนุนนี่ไฮดุนะมาคอยยมดูดะช่างละกะยังรูบมาทำดาเทงนรักไปมาสิบุปิกรูดามุตังปิทักละกะยังสิราไฮดุนะไอชูไฮมาลักษาริมันมาไม่มูโดมาไลคิดระบะมาทงมารามุขังนะเสร็จครับมาตุงดะมากิยมดูดะเลยฮาวริบะนี่ปียางสิงอามาตะสุขังฮาวดระบะสันอดูงาไซอุเงียดาอันมาสิดามียามกีอิพุดพาวนาบลอยระบามาทุ่งดามาไม่มูนอะไรรำบากาดูดิอิพุดพาวริไฮปวดใจจริงตัวของตกปะดามาสิกิฮิดักสิสุยาวรมฮิดักสิกิมากิมาคุมสิดานับลาริบามาจูวสินาตักปดีมาสิอิสาอารมณ์ลายเอาเขาบะกูจูไตเพตตาเซนดีสวนทับมาตำดัดทักดับฮิดักฮามันไฮดันดีไอคอยนัดิขังเจ้าวิโดมาสิบุปิกรูดามุกตังทาร์กยังลาราบดีการีคำโตไว้ใจ
ꯃꯍꯥꯛꯀꯤ ꯈ꯭ꯋꯥꯡꯁꯦꯠꯇ ꯌꯦꯞꯇꯨꯅ ꯄꯨꯔꯛꯂꯤꯕꯗꯨ ꯃꯍꯥꯛ ꯌꯨꯔꯤ ꯃꯈꯥꯗꯨꯗ ꯂꯦꯞꯅ ꯍꯦꯛꯇꯃꯛ ꯂꯥꯟꯈꯠꯂꯤ ꯃꯖꯥꯔꯣ ꯃꯈꯨꯠꯇꯨꯅ ꯂꯧꯔꯒ ꯍꯥꯁꯨ ꯍꯥꯏꯔꯝꯗꯦ ꯍꯣꯏꯁꯨ ꯍꯥꯏꯔꯝꯗꯦ ꯄ꯭ꯔꯞ ꯏꯃꯨꯡꯗ ꯆꯪꯂꯒ ꯃꯆꯥꯅꯤꯄꯥ ꯄꯤꯛꯇ꯭ꯔꯨꯗ ꯍꯤꯗꯥꯛ ꯑꯗꯨꯕꯨ ꯊꯥꯔꯝꯃꯤ ꯑꯗꯨꯕꯨ ꯀꯔꯤꯁꯨ ꯀꯥꯟꯅꯕ ꯂꯩꯇꯦ ꯇꯞꯅ ꯑꯗꯨꯃꯛ ꯈꯔ ꯌꯦꯡꯂꯁꯤ ꯐꯔꯛꯄ꯭ꯔꯥ ꯍꯥꯏꯕꯗꯨ ꯍꯥꯏꯗꯨꯅ ꯁꯣꯃꯅꯁꯨ ꯍꯥꯏꯔꯝꯃꯤ ꯑꯗꯨꯕꯨ ꯄꯤꯛꯇ꯭ꯔꯨꯒꯤ ꯃꯁꯥꯁꯤꯗꯤ ꯃꯈꯣꯏꯅ ꯈꯪꯗꯕꯒꯤ ꯋꯥꯅꯤ ꯅꯣꯡꯃ ꯅꯣꯡꯃꯒꯤ ꯁꯣꯟꯖꯤꯟꯕ ꯍꯦꯜꯂꯛꯂꯤꯕꯅꯤ ꯏꯆꯝ ꯆꯝꯕ ꯇꯥꯏꯕꯪ ꯃꯤꯑꯣꯏꯕ ꯑꯃ ꯑꯣꯏꯔꯕꯗꯤ ꯅꯨꯃꯤꯠ ꯍꯨꯝꯅꯤ ꯁꯨꯕꯗ ꯑꯗꯨꯃꯛ ꯃꯇꯠꯈ꯭ꯔꯒꯗꯕꯅꯤ ꯑꯗꯨꯕꯨ ꯃꯍꯥꯛꯇꯤ ꯈꯣꯌꯨꯝꯂꯥꯏꯒꯤ ꯃꯇꯤꯛ ꯃꯉꯥꯜꯁꯨ ꯂꯩꯕ ꯑꯗꯨꯒꯨꯝꯂꯕ ꯑꯉꯥꯡ ꯑꯃ ꯑꯣꯏꯕꯅꯤꯅ ꯉꯁꯤ ꯐꯥꯎꯕꯗ ꯁꯤꯈꯥꯡ ꯈꯥꯡꯗꯨꯅ ꯂꯩꯔꯤꯕ ꯁꯤꯒꯨꯝꯅꯅꯤ ꯗꯤꯍꯦꯗꯤ ꯂꯣꯏꯔꯕꯅꯤ ꯃꯆꯤꯜꯗ ꯃꯃꯤꯠꯇ ꯃꯁꯦꯟ ꯃꯔꯥꯡ ꯑꯣꯏ ꯁꯣꯏꯔꯣꯟ ꯐꯥꯔꯣꯟ ꯉꯥꯡꯂꯛꯄ ꯍꯧꯔꯕꯅꯤ ꯑꯉꯥꯡ ꯃꯆꯥ ꯃꯍꯥꯛꯅ ꯏꯃꯥꯒꯤ ꯕꯨꯡꯉꯣ ꯄꯤꯛꯇ꯭ꯔꯨ ꯏꯆꯥꯕꯨ ꯈꯔ ꯈꯖꯤꯛ ꯐꯔꯕ꯭ꯔꯥꯅꯦ ꯈꯨꯝꯗꯦ ꯃꯉꯛꯇꯃꯛ ꯍꯥꯏ ꯐꯠꯇꯦ ꯍꯥꯏꯕꯒꯤ ꯃꯇꯥꯒꯨꯝ ꯄꯨꯛꯁꯦ ꯌꯦꯛꯄ ꯊꯤꯡꯂꯤ ꯏꯁꯥ ꯃꯅꯨꯡꯁꯤ ꯌꯥꯝꯅ ꯁꯥꯒꯠꯂꯤ ꯍꯥꯏꯗꯨꯅꯁꯨ ꯇꯧꯔꯤ ꯑꯗꯨꯕꯨ ꯃꯃꯥ ꯑꯁꯤꯅ ꯃꯆꯥꯁꯤ ꯑꯔꯨꯝ ꯂꯩꯍꯧ ꯀꯟꯅ ꯍꯧꯕꯒꯤꯅꯤꯇꯃꯛ ꯑꯗꯨꯃꯛ ꯈꯟꯗꯨꯅꯇ ꯂꯩꯔꯝ ꯉꯪꯔꯥꯅꯕ ꯀꯣꯔꯧ ꯃꯍꯥꯛꯅ ꯂꯤꯈꯠꯂꯛꯂꯕ ꯅꯨꯡꯁꯥꯅꯒ ꯌꯥꯛꯅ ꯁꯥꯒꯠꯂꯛꯄ ꯃꯇꯝ ꯑꯁꯤꯗ ꯎꯔꯨꯝꯊꯦꯟ ꯈꯨꯜꯒꯤ ꯃꯤꯌꯥꯝꯁꯤꯡ ꯑꯗꯣ ꯃꯈꯣꯏꯒꯤ ꯂꯩꯖꯕ ꯌꯣꯠ ꯑꯣꯏꯔꯕꯁꯨ ꯈꯨꯠꯂꯥꯏ ꯑꯣꯏꯔꯕꯁꯨ ꯃꯗꯨꯅ ꯇꯧꯔꯦ ꯍꯥꯏꯔꯒ ꯂꯩꯕꯥꯛ ꯍꯣꯟꯗꯨꯅ ꯃꯈꯨꯜ ꯐꯥꯎꯒꯠꯂꯛꯂꯤꯕ ꯏꯁꯤꯡꯒ ꯀꯥꯝꯊꯣꯛꯄ ꯍꯧꯔꯛꯂꯤꯕ ꯂꯥꯏꯔꯦꯜ ꯂꯩꯈꯨꯜꯁꯤꯡ ꯑꯗꯨ ꯃꯦꯟꯅꯅꯕ ꯍꯣꯠꯅꯔꯝꯃꯤ ꯑꯗꯨꯕꯨ ꯀꯔꯝꯅꯗꯤ ꯂꯥꯏꯔꯦꯜ ꯂꯩꯈꯨꯜꯕꯨ ꯃꯦꯟꯕ ꯉꯝꯂꯨꯔꯒꯅꯤ ꯃꯦꯜꯂꯨꯕ ꯊꯣꯛꯂꯔꯕꯁꯨ ꯇꯨꯡ ꯀꯣꯏꯅ ꯃꯈꯣꯏꯗ ꯂꯥꯏꯆꯨꯕ ꯍꯥꯏꯕꯗꯨ ꯑꯣꯏꯒꯗꯧꯔꯤꯕꯅꯤ ꯁꯤ ꯈꯛꯇꯁꯨ ꯅꯠꯇꯅ ꯆꯥꯎꯈ꯭ꯔꯕ ꯍꯣꯈ꯭ꯔꯕ ꯂꯨꯈ꯭ꯔꯕ ꯃꯈꯨꯜ ꯑꯗꯨꯕꯨ ꯃꯦꯟꯕ ꯍꯥꯏꯕꯁꯤꯃꯗꯤ ꯇꯔꯥꯏꯕ ꯑꯃꯗꯤ ꯑꯣꯏꯔꯣꯏꯗꯧꯔꯤ ꯑꯗꯨꯕꯨ ꯃꯃꯥꯡꯒꯤ ꯃꯇꯝꯗ ꯑꯊꯤꯍꯣꯏꯒꯤ ꯌꯦꯅꯈꯥꯗ ꯍꯨꯠꯈ꯭ꯔꯤꯕꯗꯨꯒ ꯃꯁꯤꯗ ꯍꯨꯠꯂꯨꯔꯤꯕꯁꯤꯒ ꯈꯦꯠꯅꯕ ꯍꯥꯏꯕ ꯇꯥꯔꯒꯗꯤ ꯃꯁꯤꯒꯤꯗꯤ ꯃꯈꯨꯜꯁꯤꯡ ꯑꯁꯤꯗꯒꯤ ꯂꯥꯏꯔꯦꯜ ꯁꯥꯐꯣꯛꯂꯛꯄꯒꯤ ꯃꯃꯤ ꯇꯝꯗꯦ ꯂꯥꯏꯔꯦꯜ ꯑꯃꯠꯇꯁꯨ ꯊꯣꯛꯂꯛꯄ ꯎꯗꯦ ꯁꯨꯝꯅꯇꯪꯒꯤ ꯃꯈꯨꯜ ꯍꯨꯠꯊꯔꯒ ꯏꯁꯤꯡ ꯐꯥꯎꯒꯠꯂꯛꯄ ꯈꯛꯇꯅꯤ ꯏꯐꯨꯠ ꯐꯥꯎꯕꯒꯨꯝꯅꯅꯤ ꯃꯇꯝ ꯑꯁꯤꯗ ꯏꯈꯪ ꯈꯪꯍꯧꯗꯅ ꯃꯈꯣꯏꯒꯤ ꯄꯨꯔꯨꯝꯊꯦꯜ ꯈꯨꯜꯒꯤ ꯈꯥ ꯂꯥꯏ ꯈꯪꯗꯅ ꯀ꯭ꯋꯥꯛꯅ ꯂꯥꯛꯇꯨꯅ ꯈꯣꯡꯕꯒꯤ ꯈꯣꯟꯖꯦꯜ ꯀꯌꯥ ꯑꯃꯁꯨ ꯇꯥꯔꯛꯂꯤ ꯃꯁꯤꯃꯛ ꯐꯅ ꯑꯣꯏꯗꯨꯅꯁꯨ ꯈꯨꯟꯖꯥꯁꯤꯡꯒꯤ ꯃꯁꯥꯗ ꯑꯀꯤꯕꯗꯨꯃꯗꯤ ꯇꯨꯡꯑꯣꯏꯅꯈ꯭ꯔꯤ ꯍꯦꯟꯅ ꯑꯗꯨꯝ ꯍꯣꯠꯅꯗꯨꯅ ꯂꯤꯈꯨꯜꯁꯤꯡ ꯑꯁꯤꯕꯨ ꯃꯦꯟꯅꯕ ꯃꯈꯣꯏ ꯂꯩꯕꯥꯛ ꯂꯦꯞꯄ ꯂꯩꯇꯅ ꯍꯣꯠꯂꯝꯃꯤ ꯌꯥꯝꯅ ꯉꯛꯂꯤꯕꯗꯤ ꯃꯖꯥꯔꯨ ꯍꯣꯏꯒꯤ ꯃꯌꯨꯝ ꯑꯣꯏꯔꯤꯕ ꯈꯨꯂꯥꯛꯄꯤ ꯁꯤꯝꯂꯥꯅ ꯍꯥꯟꯅ ꯂꯩꯔꯝꯕ ꯌꯨꯝꯁꯤꯗꯗꯤ ꯏꯐꯨꯠ ꯑꯃꯠꯇꯁꯨ ꯊꯣꯛꯇꯦ ꯏꯐꯨꯠ ꯑꯃꯠꯇꯁꯨ ꯐꯥꯎꯒꯠꯂꯛꯇꯦ ꯃꯁꯤꯅꯤ ꯌꯥꯝꯅ ꯉꯛꯅꯤꯡꯉꯥꯏ ꯑꯣꯏꯔꯤꯕ ꯃꯇꯝꯗꯤ ꯖꯔ ꯍꯧꯖꯤꯟꯈꯤ ꯁꯥꯕꯕꯗꯨꯁꯨ ꯃꯍꯥꯛꯅ ꯍꯥꯏꯔꯤꯕ ꯃꯐꯝ ꯑꯗꯨ ꯇꯝꯅ ꯊꯤꯜꯂꯝꯂꯦ ꯍꯥꯏꯔꯒ ꯅꯤꯄꯥ ꯃꯁꯥꯃꯨ ꯋꯥꯡ ꯆꯥꯎꯗꯨꯁꯨ ꯍꯟꯈ꯭ꯔꯤ ꯃꯐꯝ ꯑꯁꯤ ꯌꯧꯔꯛꯄ ꯃꯇꯝꯗ ꯁꯥꯕꯕ ꯑꯃꯨꯛꯀꯁꯨ ꯃꯍꯥꯛꯀꯤ ꯃꯨꯔꯦꯡ ꯊꯥꯡꯁꯥꯡ ꯑꯗꯨꯕꯨ ꯐꯪꯅꯅꯕ ꯍꯥꯏꯗꯨꯅ ꯊꯤꯔꯝꯃꯤ ꯑꯗꯨꯕꯨ ꯐꯪꯕ ꯀꯧꯕ ꯃꯔꯩꯇ꯭ꯔꯤ ꯍꯟꯗꯛꯃꯨꯛꯇꯤ ꯃꯍꯥꯛꯀꯤ ꯃꯃꯤꯠꯇꯁꯨ ꯁꯛꯃꯥꯟꯅꯕꯤ 8 ꯂꯝꯂꯩ ꯃꯍꯦꯂꯣꯏ 8ꯗꯨꯁꯨ ꯎꯈꯤꯔꯝꯗꯦ ꯃꯍꯥꯛꯅ ꯂꯩꯔꯤꯕ ꯌꯨꯝ ꯀꯩꯁꯤꯡ ꯑꯗꯨꯒꯤ ꯃꯅꯨꯡꯗ ꯆꯪꯁꯟ ꯑꯀꯣꯏꯕꯗꯨꯗ ꯌꯦꯡꯕ ꯌꯥꯕ ꯌꯦꯡꯉꯤ ꯅꯍꯥꯟ ꯅꯣꯡꯃ ꯎꯊꯛꯇ ꯑꯍꯤꯡ ꯌꯥꯔꯦꯛꯂꯝꯕꯗꯨꯒꯤ ꯎꯈꯣꯡꯗ ꯌꯦꯡꯕ ꯃꯇꯝꯗꯁꯨ ꯃꯍꯥꯛꯀꯤ ꯃꯨꯔꯦꯡ ꯊꯥꯡꯁꯥꯡ ꯑꯗꯨꯗꯤ ꯂꯩꯕ ꯀꯧꯕ ꯂꯩꯔꯝꯗꯦ ꯃꯃꯩ ꯊꯪꯗ ꯄꯥꯝꯕꯩ ꯂꯩꯔꯛꯇꯕꯗꯒꯤ ꯆꯤꯡꯗꯣꯡ ꯑꯗꯨꯗ ꯐꯝꯅ ꯅꯨꯡꯁꯥ ꯌꯥꯈ꯭ꯔꯕꯗꯨꯗ ꯃꯍꯥꯛ ꯅꯨꯡꯁꯨꯛ ꯅꯨꯡꯖꯥꯅꯗꯨꯅ ꯀꯔꯤꯕꯨ ꯇꯧꯁꯤꯒꯦꯗꯅ ꯈꯜꯂꯒ ꯂꯩꯔꯝꯃꯤ ꯁꯥꯕꯕꯒꯤ ꯃꯍꯥꯛꯀꯤ ꯄꯨꯟꯁꯤ ꯁꯦꯡꯖꯦꯜ ꯑꯁꯤ ꯀꯔꯤꯕꯨ ꯑꯣꯏꯒꯗꯧꯔꯤꯕ ꯀꯔꯤꯕꯨ ꯇꯝꯒꯗꯧꯔꯤꯕ ꯑꯁꯣꯝꯗꯅ ꯑꯃꯥꯏꯕ ꯇꯣꯂꯦꯟ ꯃꯍꯥꯛ ꯅꯨꯃꯤꯠ ꯆꯨꯞꯄ ꯑꯃ ꯃꯍꯥꯛ ꯂꯥꯏꯔꯦꯝꯕꯤꯗꯨꯒꯤ ꯂꯤꯈꯨꯜ ꯂꯤꯕ ꯌꯥꯕ ꯂꯤꯔꯛ ꯅꯥꯔꯛ ꯃꯣꯡꯁꯣꯡ ꯆꯪꯕ ꯌꯥꯕ ꯆꯪꯂꯕꯁꯨ ꯂꯥꯏꯔꯦꯝꯕꯤꯗꯨꯕꯨ ꯑꯐꯥꯄꯨꯅ ꯐꯪꯕꯗꯤ ꯀꯧꯕ ꯂꯩꯔꯝꯗꯦ ꯑꯆꯨꯠꯆꯥ ꯂꯛꯁꯦꯗꯅ ꯃꯆꯤꯜꯗ ꯁꯣꯟꯕ ꯅꯠꯇꯅ ꯀꯔꯤꯕꯨꯗꯤ ꯍꯥꯏꯔꯨꯒꯅꯤ ꯂꯥꯏꯔꯦꯝꯕꯤ ꯑꯁꯤꯕꯨ ꯃꯀꯧ ꯐꯅ ꯃꯍꯥꯛꯅ ꯀꯧ ꯈꯨꯗꯨꯝ ꯆꯟꯒꯦ ꯐꯅ ꯍꯣꯠꯅꯔꯕꯁꯨ ꯌꯥꯏ ꯍꯥꯏꯕ ꯌꯥꯏ ꯈꯨꯗꯤꯡꯃꯛ ꯄꯥꯏꯕ ꯂꯥꯏꯔꯦꯝꯕꯤ ꯑꯃ ꯑꯣꯏꯕꯅꯤꯅ ꯊꯃꯥꯏ ꯌꯥꯏ ꯃꯥꯏꯕ ꯌꯥꯏ ꯍꯥꯏꯕ ꯄꯨꯝꯅꯃꯛ ꯂꯩꯕꯅꯤꯅ ꯑꯃꯥꯏꯕꯁꯤꯅ ꯀꯟꯅ ꯃꯉꯣꯟꯗ ꯃꯨꯛꯂꯕꯁꯨ ꯈꯨꯠ ꯊꯥꯔꯕꯁꯨ ꯃꯉꯣꯟꯗꯗꯤ ꯑꯃꯗ ꯆꯪꯂꯣꯏꯗꯧꯔꯤꯕꯅꯤ ꯃꯁꯤꯒꯤꯗꯃꯛꯇꯅꯤ ꯇꯣꯂꯦꯟ ꯍꯧꯖꯤꯛ ꯐꯥꯎꯕ ꯊꯦꯝꯅꯧꯗꯅ ꯁꯤꯖꯤꯟꯅꯅꯕꯒꯤꯗꯃꯛꯇ ꯅꯥꯔꯛ ꯃꯣꯡꯁꯣꯡꯗ ꯑꯗꯨꯃꯛ ꯊꯤꯔꯤꯕꯁꯤ ꯐꯪꯕ ꯀꯧꯕ ꯃꯔꯩꯔꯛꯇ꯭ꯔꯕꯗ ꯃꯁꯥ ꯃꯊꯟꯇ ꯈꯣꯏꯗꯧ ꯆꯤꯛꯄ ꯍꯥꯏꯕꯗꯨ ꯑꯣꯏꯔꯝꯃꯤ ꯑꯃꯨꯛ ꯍꯟꯅ ꯈꯣꯡꯅꯥꯡ ꯃꯈꯣꯡ ꯑꯗꯨꯗ ꯍꯜꯂꯛꯂꯤ ꯍꯥꯏꯔꯒ ꯈꯣꯡꯅꯥꯡꯒꯤ ꯃꯁꯥ ꯑꯃꯗ ꯐꯝꯅ ꯃꯍꯥꯛꯁꯨ ꯂꯥꯏꯔꯦꯝꯕꯤꯗꯨꯕꯨ ꯂꯥꯛꯄ꯭ꯔꯥ ꯍꯥꯏꯗꯨꯅ ꯉꯥꯏꯗꯨꯅ ꯂꯩꯔꯝꯃꯤ ꯈꯪꯒꯅꯤꯗꯅ ꯍꯟꯗꯛꯇꯤ ꯃꯁꯛ ꯎꯗꯅ ꯈꯣꯡꯅꯥꯡꯁꯤꯗ ꯍꯦꯛ ꯅꯤꯛꯂꯒ ꯃꯈꯣꯜ ꯇꯥꯍꯜꯂꯛꯂꯕꯗꯤ ꯄꯥꯝꯕꯤꯁꯤ ꯐꯨꯛꯂꯒ ꯄꯨꯒꯗꯧꯅꯤ ꯍꯦꯔꯥ ꯂꯥꯏꯔꯦꯝꯕꯤ ꯃꯥꯅꯒ ꯐꯥꯎꯔꯤꯡ ꯁꯥꯗꯅ ꯀꯣꯛꯄꯤꯔꯛꯄ ꯌꯥꯏꯗꯅ ꯁꯧꯔꯦꯜ ꯌꯥꯏ ꯇꯧꯕꯒꯤꯕꯨꯗꯤ ꯑꯩꯒꯤ ꯆꯥꯅꯤꯄꯥꯃꯅꯤꯅ ꯁꯣꯏꯕꯅꯤ ꯂꯥꯏꯔꯦꯝꯕꯤꯁꯤꯅ ꯑꯍꯥꯟꯕ ꯄꯤꯔꯛꯂꯤꯉꯩ ꯃꯇꯝꯗꯨꯗ ꯃꯍꯥꯛꯅ ꯂꯧꯔꯝꯂꯕꯗꯤ ꯃꯁꯤ ꯊꯣꯛꯈꯤꯒꯗ꯭ꯔꯥ ꯍꯥꯏꯕꯅꯤꯗ ꯃꯆꯥꯒꯤꯁꯨ ꯈꯟꯗꯕ ꯑꯩꯅ ꯑꯃꯨꯛ ꯂꯥꯛꯂꯒ ꯂꯧꯔꯒꯦ ꯇꯧꯕ ꯃꯇꯝꯁꯤꯗꯗꯤ ꯂꯥꯏꯔꯦꯝꯕꯤꯁꯤꯅ ꯀꯌꯥꯗ ꯂꯥꯛꯆꯈ꯭ꯔꯕꯅꯣ ꯌꯦꯡꯉꯨ ꯑꯣꯟꯊꯣꯛꯅ ꯋꯥꯗꯧꯔꯤꯗ ꯇꯧꯔꯤꯁꯦ
isu nupagi phibam adunaga wayong sasilaktabane shaurel di aisina aina kariguma phangma ngamdaba tarabadi karibu thuklagaba isani pa manigi sadanawda pumnamak tumna takna mangki doribra asumna tolena haina umna usadu da tongnaga leiringaida masada karigumba haifam khangdaba ithilama fawba horkla handak phawrakliba ithil asidi atai kari sunati maki thamoi lakanung asida moreng singlai mahakna lengselakladuna maki masada shamil sakhina piba ithilamani haish karino ngasidi nahan makai phawrudaba ithilni moreng singlai mabu singlai digi thangsang onna langolangdai laukrabadai aina phawrakliba ithilasina taklibadi tasengna chanamaki mahakna yai tambadubu maithiba piba ngamladuna iphabda halaklage aduna khangalakliba sala e taibang semiba mapu kareno nahakna sanabiriba kumayasibo nanai to lawai khoina di ubada khangbang yengba ngamjadri wari ko punsise ingna sikna mapugi haiko leikol tin mado pamlakle nanai aibo kayam koina mioi sintha sibu pangan ki gadawribano kumcha kumsing yamlakle hona jakhiwa adubu mahidi hauzik phau phangri maru fungna yai tama muthatpa masini aina phangadawa mahidi haidana masiladuda shona lairingi se asida khongnang pambi asi hekta hai humba horakle wakalladu khangong hongkre hairaga khangni nang handak te nan phallong na chongtaraga khongnang pambi do mak makhut nama na nakal paire haiga phukadabagi muk pawrakpa matam asida uthakadu da tonglamba yong sarik ni pe singado kika khong na uthaktu dam hain taraga mamai thangan ngai nongsong adom sensin kirami tolen phatlong na lepiraga ai yong sarik ni pi ngakni na sidia aiti lairem bidur niklak labo ikhallure chacha khongang si khara makai phukat pa horur kan sida machong pak ngai khidre ko yong haiba chasya ha lairem bi ku haidana masil su laiwa sonana phanap kana makawi adubu lakpa kaubudi maraitri tolen su pambai leita lairem bi du lakri phawbudi mangonda kai horakri phawbudi leidadi leiragi khaladana khongang ma khongadu da nga thadana leiram matam di haujen ki yasanglaka matamni nakala maromna kamdore ibomsa maki machani paduga machani pi hinghori wa mahaka loina tuna lakhi baduga nungsuk nungjana tuna maki loina bi amadi machanu pi aniga fatraba khoyum laire ladugi makya da ta khrabadudi karambani paw aibana khangnuna leiba ngamgadaba adubu sang silaga kalloge haibusu makhoi pulap siduna tokadaba pibamnina sangru khidribani machani padasu nungsuk nungjana tuna leibadagi nungsuk nungjana tuna leibata natana atobo piyama mata hongdi khul honglakle lakle haibagi baba asumna imamadi ichalani kaina bagi maisak phanglamgada bagi sarakpadi khudom thiraba suthina yomaduda khulladuda lairambana hena phabsani baba asumna kayam kuinai khoi laigidribnu baba paisa amuktangdi khongsalu bisiba patraba khoyum laidu pambaya manatra amatauraga ipaisana karigi maithiba piba ngamloidribno baba I khengalakpagi I nokhalakpagi aki akhang leitaba matam machagi wahaini mapa mamitegi piranga do taithokle hairaga ipagi bungo oiroroidaba wani tuktam thikraba mayai kankraba khoyum laiduga ipaisaga karidabu yengnada muknaba ngamgudriba pumnopu ngamgadabadi mapum hakna mahiba tolen mafam asida thabiyaklaba matamda ngamgadaban natrabadi bungo ai koina kaidau nungda khong thangjin mangamloroi khulduda baba kari ngamloi toribano aidi ima amadi ichanupi do ojek phawa machi amadi hindura leirangini haibase ai thajabani baba nati bagi bungo ai koina khullan thuraka matamda nama amadi nachal nupi na saina phangna lauki bagi makol amuk khakta ki badagi anirak sukhidaban maduna takpadi fatraba khoyum lairel linjau murabadugi makyada takhedana tak ahing babu charaga hingna ba honariba khoyum fatraba maha mangondigi koina
ꯀꯔꯤꯁꯨ ꯉꯝꯒꯅꯤ ꯍꯥꯏꯕꯒꯤ ꯊꯥꯖꯕ ꯂꯩꯇꯦ ꯑꯗꯨꯒꯤ ꯁꯔꯨꯛ ꯆꯠꯂꯣ ꯏꯄꯥꯒꯤ ꯏꯕꯨꯡꯉꯣ ꯅꯆꯟꯅꯨꯄꯤꯁꯤꯡꯁꯦ ꯄꯨꯔꯦ ꯍꯥꯏꯔꯒ ꯅꯍꯥꯛꯀꯤ ꯃꯥꯃꯁꯤꯡꯒꯤ ꯃꯅꯥꯛꯇ ꯂꯩꯔꯨꯔꯣ ꯅꯄꯥꯒꯤ ꯃꯐꯝ ꯑꯁꯤꯗ ꯉꯥꯏꯍꯥꯛꯇꯪ ꯄꯣꯊꯥꯔꯛꯈꯤꯒꯦ ꯕꯥꯕꯥ ꯃꯈꯣꯏꯗꯤ ꯃꯃꯥꯡꯒꯤ ꯌꯨꯝꯖꯥꯎꯗꯨꯗ ꯂꯣꯏꯅꯃꯛ ꯂꯩ ꯑꯩꯈꯣꯏ ꯂꯩꯅꯅꯕ ꯍꯥꯏꯗꯅ ꯌꯨꯝ ꯑꯁꯤꯗ ꯊꯝꯕꯤꯔꯤꯕꯁꯤꯗ ꯀꯔꯤꯒꯤ ꯃꯈꯣꯏꯒꯤ ꯅꯥꯛꯇ ꯑꯃꯨꯛ ꯆꯠꯂꯒ ꯏꯆꯟꯅꯨꯄꯤꯁꯤꯡꯒ ꯂꯩꯔꯨꯒꯗꯕꯅꯣ ꯏꯄꯥꯒꯤ ꯏꯕꯨꯡꯉꯣ ꯆꯠꯂꯣ ꯏꯆꯟꯅꯨꯄꯤꯁꯤꯡ ꯄꯨꯔꯦ ꯍꯥꯏꯔꯒ ꯂꯩꯔꯨꯔꯣ ꯅꯍꯥꯛꯀꯤ ꯃꯥꯃꯒꯤ ꯃꯅꯥꯛꯇ ꯏꯄꯥ ꯉꯥꯏꯍꯥꯛꯇꯪ ꯈꯥꯝꯖꯤꯟꯕ ꯉꯝꯗ꯭ꯔꯕ ꯊꯃꯣꯏꯒꯤ ꯄꯤꯔꯥꯡ ꯄꯨꯝꯅꯃꯛ ꯐꯨꯗꯣꯛꯅ ꯅꯃꯥꯕꯨ ꯅꯤꯡꯁꯤꯡꯗꯨꯅ ꯑꯃꯨꯛꯇꯪꯗꯤ ꯄꯦꯟꯅ ꯇꯦꯡꯊꯥꯖꯈꯤ ꯃꯄꯥꯒꯤ ꯊꯥꯖꯅꯤꯡꯉꯥꯏ ꯑꯣꯏꯗꯨꯅ ꯍꯥꯏꯔꯛꯂꯤꯕ ꯋꯥꯍꯩꯗꯨꯗ ꯉꯥꯏꯍꯥꯛꯇꯪ ꯉꯛꯅ ꯌꯦꯡꯉꯤ ꯕꯥꯕꯥ ꯅꯤꯄꯥꯅꯕꯨ ꯀꯞꯄ ꯍꯧꯅꯕ꯭ꯔꯅꯦ ꯏꯃꯥꯒꯤ ꯂꯥꯏꯕꯛꯇ ꯑꯗꯨꯝꯅ ꯊꯣꯛꯈ꯭ꯔꯣ ꯍꯥꯏꯗꯨꯅ ꯇꯝꯈꯤꯕꯒꯤꯅꯤ ꯕꯥꯕꯥ ꯏꯄꯥꯒꯤ ꯏꯕꯨꯡꯉꯣ ꯏꯄꯥꯅ ꯉꯥꯡꯕ ꯋꯥꯗ ꯏꯊꯛꯇ ꯈꯨꯝꯂꯛꯀꯅꯨ ꯑꯃꯨꯛ ꯍꯥꯏꯈꯤꯕꯗ ꯑꯗꯨꯝ ꯀꯟꯒꯅꯨ ꯆꯠꯂꯣ ꯅꯆꯟꯅꯨꯄꯤꯁꯤꯡꯁꯦ ꯄꯨꯗꯨꯅ ꯅꯍꯥꯛꯀꯤ ꯃꯥꯃꯍꯣꯏꯒꯤ ꯃꯅꯥꯛꯇ ꯂꯩꯔꯨꯆꯣ ꯆꯠꯂꯣ ꯂꯥꯎꯈꯤꯕꯅꯤ ꯊꯪꯅꯕ ꯃꯤꯀꯨꯞꯇ ꯃꯆꯥꯅꯤꯄꯥ ꯑꯗꯨꯁꯨ ꯐꯨꯛ ꯂꯥꯎꯅ ꯍꯧꯒꯠꯂꯒ ꯃꯆꯟꯅꯨꯄꯤꯁꯤꯡꯗꯨꯒ ꯂꯥꯎ ꯏꯆꯟꯁꯤꯡ ꯍꯥꯏꯗꯅ ꯃꯃꯥꯡꯗ ꯄꯨꯔꯒ ꯆꯠꯈ꯭ꯔꯦ ꯃꯆꯥꯅ ꯍꯦꯛ ꯆꯠꯈꯤꯕꯒ ꯃꯃꯥꯡ ꯊꯣꯡꯗ ꯂꯣꯟꯁꯤꯜꯂꯦ ꯍꯥꯏꯔꯒ ꯃꯍꯥꯛꯅ ꯈ꯭ꯋꯥꯡꯁꯦꯠ ꯑꯣꯏꯅ ꯌꯦꯠꯂꯔꯤꯕ ꯈꯨꯗꯩꯗꯨ ꯂꯧꯊꯣꯛꯂꯒ ꯌꯨꯝꯒꯤ ꯐꯥꯏꯔꯦꯜ ꯊꯛ ꯑꯗꯨꯗ ꯍꯨꯛꯆꯤꯜꯂꯒ ꯃꯉꯛꯁꯝ ꯈꯨꯗꯛꯇ ꯂꯥꯛꯂꯒ ꯊꯧꯔꯤ ꯌꯥꯜꯂꯒ ꯃꯁꯥꯒꯤ ꯊꯋꯥꯏ ꯏꯕꯣꯝꯆꯥꯗꯨ ꯊꯥꯖꯈꯤꯔꯝꯃꯤ ꯀꯥꯏꯅ ꯃꯩꯁꯥꯛꯅ ꯈꯥꯡꯕ ꯉꯝꯂꯛꯇ꯭ꯔꯕꯗ ꯄꯣꯂꯣꯏꯗ ꯃꯁꯤꯅ ꯃꯐꯔꯒꯅꯤ ꯈꯜꯂꯛꯇꯨꯅ ꯃꯊ꯭ꯋꯥꯏꯗꯨ ꯄꯤꯈꯝꯅꯈ꯭ꯔꯦꯗꯣ